ꯂꯩꯕꯥꯛ ꯑꯁꯤꯒꯤ ꯑꯄꯨꯟꯕ ꯃꯤꯁꯤꯡꯒꯤ ꯆꯥꯗ 45 ꯔꯣꯝꯗꯤ ꯂꯧꯎ ꯁꯤꯡꯎ ꯑꯃꯗꯤ ꯃꯁꯤꯒ ꯃꯔꯤ ꯂꯩꯅꯕ ꯁꯦꯛꯇꯔꯁꯤꯡꯗ ꯂꯩꯔꯤ꯫ ꯂꯧꯎ ꯁꯤꯡꯎꯒꯤ ꯁꯦꯛꯇꯔ ꯑꯁꯤꯅ ꯂꯩꯕꯥꯛ ꯑꯁꯤꯒꯤ ꯑꯄꯨꯟꯕ ꯒ꯭ꯔꯣꯁ ꯚꯦꯂꯨ ꯑꯦꯗꯦꯗ ꯑꯃꯗꯤ GDPꯗ ꯆꯥꯗ 15ꯗꯒꯤ 18 ꯐꯥꯎꯕ ꯀꯟꯇ꯭ꯔꯤꯕ꯭ꯌꯨꯠ ꯇꯧꯔꯤ꯫ ꯆꯍꯤ 12 ꯍꯦꯜꯂꯕ ꯀꯦꯟꯗ꯭ꯔꯒꯤ NDA ꯁꯔꯀꯥꯔ ꯑꯁꯤꯅ ꯂꯧꯃꯤꯁꯤꯡꯒꯤ ꯆꯥꯎꯈꯠ ꯊꯧꯔꯥꯡꯒꯤꯗꯃꯛ ꯇꯣꯉꯥꯟ ꯇꯣꯉꯥꯟꯕ ꯁ꯭ꯀꯤꯝ ꯀꯌꯥ ꯂꯦꯞꯄ ꯂꯩꯇꯅ ꯄꯥꯏꯈꯠꯂꯤ꯫ ꯍꯥꯏꯔꯤꯕ ꯁ꯭ꯀꯤꯝꯁꯤꯡ ꯑꯁꯤꯒꯤ ꯃꯅꯨꯡꯗ ꯀꯨꯝꯖꯥ 2018ꯒꯤ ꯗꯤꯁꯦꯝꯕꯔ 1ꯗꯒꯤ ꯆꯠꯅꯕ ꯍꯧꯈꯤꯕ PM Kisan Samman Nidhi, ꯃꯌꯥꯝꯅ PM Kisan ꯍꯥꯏꯅ ꯈꯪꯅꯕ ꯁ꯭ꯀꯤꯝ ꯑꯁꯤꯁꯨ ꯑꯃꯅꯤ꯫ PM Kisan scheme ꯑꯁꯤꯒꯤ ꯃꯇꯥꯡꯗ ꯈꯟꯅꯅꯕꯒꯤꯗꯃꯛ ꯔꯥꯖ꯭ꯌꯒꯤ ꯂꯧꯎ ꯁꯤꯡꯎ ꯕꯤꯚꯥꯒꯀꯤ ꯗꯤꯔꯦꯛꯇꯔ ꯄꯤꯇꯔ ꯁꯂꯥꯝ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯦ꯫ ꯑꯍꯥꯟꯕꯃꯛꯇꯗ ꯗꯤꯔꯦꯛꯇꯔꯕꯨ ꯇꯔꯥꯝꯅ ꯑꯣꯛꯆꯔꯤ꯫ ꯊꯥꯒꯠꯆꯔꯤ ꯒꯪꯒꯥ꯫ PM Kisan ꯑꯁꯤ ꯌꯥꯝꯅ ꯃꯔꯨꯑꯣꯏꯕ ꯁꯦꯟꯇ꯭ꯔꯦꯜ ꯁꯦꯛꯇꯔ ꯁ꯭ꯀꯤꯝꯅꯤ꯫ ꯃꯁꯤꯒꯤꯗꯃꯛꯇ ꯃꯅꯤꯄꯨꯔꯒꯤ ꯐꯥꯔꯃꯔꯁꯤꯡꯒꯤ ꯏꯟꯇꯔꯦꯁꯇ ꯌꯦꯡꯉꯒ ꯃꯁꯤꯒꯤ PM ꯀꯤꯁꯥꯟꯒꯤ ꯃꯇꯥꯡꯁꯤꯗ ꯈꯟꯅꯅꯕꯒꯤꯗꯃꯛꯇ ꯑꯩꯕꯨ ꯀꯧꯕꯤꯔꯛꯄꯒꯤꯗꯃꯛꯇ ꯊꯥꯒꯠꯆꯔꯤ꯫ ꯌꯥꯝ ꯅꯨꯡꯉꯥꯏꯖꯩ ꯗꯤꯔꯦꯛꯇꯔ꯫ ꯑꯗꯣ ꯑꯩꯈꯣꯏꯅ ꯑꯍꯥꯟꯕꯗ ꯍꯥꯏꯔꯤꯕ ꯁ꯭ꯀꯤꯝꯁꯤꯗ ꯂꯥꯛꯇ꯭ꯔꯤꯉꯩꯗ ꯈꯪꯖꯅꯤꯡꯕꯁꯦ, ꯁꯔꯀꯥꯔꯅ ꯑꯁꯤꯒꯨꯝꯕ ꯃꯈꯜꯒꯤ ꯂꯧꯃꯤꯁꯤꯡꯒꯤꯗꯃꯛꯇ ꯇꯣꯉꯥꯟ ꯇꯣꯉꯥꯟꯕ ꯆꯥꯎꯈꯠ ꯊꯧꯔꯥꯡꯒꯤ ꯁ꯭ꯀꯤꯝ ꯀꯌꯥ ꯑꯃ ꯄꯥꯏꯈꯠꯄꯤꯔꯤꯕ ꯑꯁꯤꯒꯤ ꯅꯨꯡꯒꯤ ꯑꯣꯏꯕ ꯋꯥꯈꯜꯂꯣꯟ ꯍꯥꯏꯕꯗꯤ ꯃꯁꯤꯒꯤ ꯄꯥꯟꯗꯝꯁꯦ ꯀꯔꯤꯅꯤ ꯍꯥꯏꯅ ꯈꯟꯕꯤ ꯁꯥꯔ? PM ꯀꯤꯁꯥꯟꯒꯤ ꯃꯔꯨꯑꯣꯏꯅ ꯍꯥꯏꯇꯥꯔꯦꯀꯣ, PM ꯀꯤꯁꯥꯟꯒꯤ ꯃꯇꯥꯡꯗ ꯁꯔꯀꯥꯔꯅ ꯑꯇꯣꯞ ꯑꯇꯣꯞꯄ ꯁ꯭ꯀꯤꯝ, ꯐꯥꯔꯃꯔꯒꯤ ꯏꯟꯀꯝ ꯍꯦꯟꯒꯠꯅꯕ, ꯃꯥꯒꯤ ꯏꯟꯀꯝ ꯗꯕꯜ ꯇꯧꯅꯕ, ꯑꯗꯨꯗꯒꯤ ꯃꯥꯒꯤ ꯂꯥꯏꯚꯂꯤꯍꯨꯗ ꯐꯒꯠꯅꯕ ꯁ꯭ꯀꯤꯝ ꯃꯌꯥꯝꯗꯤ ꯄꯥꯏꯈꯠꯂꯤ꯫ ꯃꯁꯤꯒꯤ ꯃꯔꯛꯁꯤꯗ PM Kisan ꯑꯁꯤ ꯈ꯭ꯋꯥꯏꯗꯒꯤ ꯐ꯭ꯂꯦꯛꯁꯤꯕꯜ ꯑꯣꯏꯕ ꯍꯥꯏꯇꯥꯔꯦ꯫ ꯑꯩꯈꯣꯏꯒꯤ central sector scheme, central sector scheme ꯍꯥꯏꯕꯗꯤ ꯃꯅꯤꯄꯨꯔ ꯁ꯭ꯇꯦꯠ ꯒꯣꯔꯃꯦꯟꯒꯤ ꯁꯦꯌꯔ ꯑꯝꯇ ꯌꯥꯎꯗꯕ ꯁꯦꯟ ꯄꯨꯊꯣꯛꯄꯗ ꯍꯥꯏꯇꯥꯔꯦꯀꯣ꯫ ꯏꯟꯗꯤꯌꯥ ꯒꯣꯔꯃꯦꯟꯅ ꯄꯨꯂꯞ 100%ꯁꯦ ꯃꯣꯏꯅ ꯂꯣꯏ ꯄꯨꯊꯣꯛꯄ ꯑꯗꯨꯒꯨꯝꯕ ꯁ꯭ꯀꯤꯝ ꯑꯃꯅꯤ꯫ ꯃꯁꯤꯒꯤ ꯌꯥꯝꯅ ꯌꯨꯅꯤꯛ ꯑꯣꯏꯕ ꯑꯗꯨꯒ ꯌꯥꯝꯅ ꯐ꯭ꯂꯦꯛꯁꯤꯕꯜ ꯑꯣꯏꯕ ꯍꯥꯏꯅ ꯑꯩꯅ ꯍꯥꯏꯖꯔꯤꯁꯦ, ꯁꯦꯟꯐꯝꯁꯦ 6,000 ꯈꯛꯅꯤ ꯆꯍꯤ ꯑꯃꯗꯀꯣ, 2,000 2 ꯑꯍꯨꯝꯔꯛ ꯄꯤꯕꯅꯤ꯫ ꯑꯗꯨ ꯑꯣꯏꯖꯔꯒꯁꯨ 6,000ꯁꯤꯅ ꯑꯩꯈꯣꯏ ꯑꯇꯣꯞ ꯑꯇꯣꯞꯄ ꯁ꯭ꯀꯤꯝꯗꯗꯤ ꯒꯥꯏꯗꯂꯥꯏꯟꯁꯤꯗꯒꯤ ꯂꯥꯟꯊꯣꯛꯑꯒ ꯆꯠꯄ ꯌꯥꯗꯕ, ꯃꯥꯅ ꯇꯧꯅꯤꯡꯉꯒꯁꯨ ꯐꯥꯔꯃꯔꯁꯤꯅ ꯇꯧꯕ ꯉꯝꯗꯕ, ꯃꯥꯏ ꯑꯋꯥꯠ ꯑꯄꯥ ꯂꯩꯅꯤꯡꯉꯦ ꯍꯥꯏꯔꯒꯁꯨ ꯁ꯭ꯀꯤꯝ ꯒꯥꯏꯗꯂꯥꯏꯟꯁꯤꯅ ꯌꯥꯗ꯭ꯔꯒꯗꯤ ꯌꯥꯗꯕ꯫ ꯑꯗꯨꯕꯨ PM ꯀꯤꯁꯥꯟꯁꯤꯗꯗꯤ ꯍꯥꯏꯔꯤꯕ ꯁ꯭ꯀꯤꯝ ꯃꯌꯥꯝꯁꯤꯅ ꯑꯩꯈꯣꯏꯒꯤ ꯆꯤꯊ ꯅꯥꯟꯊꯍꯧꯕ ꯀꯚꯔ ꯇꯧꯕ ꯉꯝꯗꯕ ꯍꯥꯏꯇꯥꯔꯦ꯫ ꯑꯗꯨꯒ ꯑꯗꯨꯒꯨꯝꯕ ꯑꯋꯥꯠ ꯑꯄꯥ ꯆꯤꯊꯍꯧꯕ ꯃꯌꯥꯝꯁꯦ ꯃꯥꯒꯤ ꯐꯥꯔꯃꯤꯡ ꯇꯧꯕꯗ ꯁꯦ ꯄꯣꯠ ꯃꯆꯥ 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 ꯑꯗꯨꯝ ꯋꯥꯠꯂꯛꯄ ꯌꯥꯏꯑꯕ, ꯁ꯭ꯀꯤꯝ ꯃꯌꯥꯝꯅ ꯀꯚꯔ ꯇꯧꯕ ꯉꯝꯗꯕ꯫ ꯑꯗꯨꯒꯤ ꯑꯋꯥꯠ ꯑꯄꯥ ꯃꯌꯥꯝ ꯃꯦꯟꯈꯠꯅꯕꯒꯤꯗꯃꯛꯇ ꯂꯨꯄꯥ 6,000 6ꯁꯤ ꯑꯩꯈꯣꯏꯒꯤ ꯏꯟꯗꯤꯌꯥ ꯒꯣꯔꯃꯦꯟꯅ ꯚꯥꯔꯠꯀꯤ ꯐꯥꯔꯃꯔ ꯃꯌꯥꯝꯁꯤꯗ ꯑꯗꯨꯒꯤ ꯑꯋꯥꯠ ꯑꯄꯥꯁꯦ ꯃꯦꯟꯈꯠꯂꯨ ꯍꯥꯏꯅ ꯄꯤꯕꯅꯤ꯫ ꯌꯥꯝ ꯅꯨꯡꯉꯥꯏꯖꯩ ꯗꯤꯔꯦꯛꯇꯔ꯫ ꯑꯩꯈꯣꯏꯅ ꯍꯧꯖꯤꯛꯀꯤ PM Kisan ꯁ꯭ꯀꯤꯝꯁꯤꯒꯤ ꯁꯔꯀꯥꯔꯅ ꯃꯁꯤ ꯀꯔꯤꯒꯤꯗꯃꯛ ꯍꯧꯗꯣꯛꯏꯕꯅꯣ ꯍꯥꯏꯕꯁꯤꯒꯤ ꯃꯇꯥꯡꯗ ꯁꯥꯔꯅ ꯌꯥꯝꯅ ꯃꯔꯤꯛ ꯆꯨꯝꯅ ꯊꯝꯕꯤꯔꯦ꯫ ꯑꯗꯨꯒ ꯁ꯭ꯀꯤꯝꯁꯤ ꯀꯃꯥꯏꯅ ꯇꯧꯕ ꯁ꯭ꯀꯤꯝꯅꯣ ꯍꯥꯏꯕꯗꯣ, ꯆꯥꯎꯔꯥꯛꯄ ꯁ꯭ꯀꯤꯝꯁꯤꯒꯤ ꯃꯔꯝꯗ ꯑꯗꯨ ꯁꯝꯂꯞꯄ ꯑꯗꯨꯁꯨ ꯇꯥꯛꯄꯤꯌꯨ ꯁꯥꯔ꯫ ꯁ꯭ꯀꯤꯝ ꯑꯁꯤ ꯍꯧꯖꯤꯛ ꯃꯃꯥꯡꯗ ꯍꯥꯏꯖꯈ꯭ꯔꯦ, ꯑꯦꯕ꯭ꯔꯤ ꯐꯥꯔꯃꯔ ꯈꯨꯗꯤꯡꯒꯤ ꯂꯨꯄꯥ 6,000 6,000꯫ ꯐꯥꯔꯃꯔꯁꯦ ꯍꯧꯖꯤꯛꯀꯤ ꯑꯣꯏꯅꯗꯤ ꯃꯁꯥꯒꯤ ꯂꯝ ꯂꯩꯇꯕ ꯌꯥꯗꯦ꯫ ꯂꯝ ꯑꯣꯅꯔꯁꯤꯞ ꯂꯩꯕ ꯑꯗꯨꯒꯨꯝꯕ ꯐꯥꯔꯃꯔ, ꯂꯧ ꯂꯩꯕ ꯍꯥꯏꯇꯥꯔꯦ꯫ ꯐꯥꯔꯃꯔꯁꯤꯗ ꯆꯍꯤ ꯑꯃꯗ ꯂꯨꯄꯥ 6,000 6,000ꯁꯦ ꯏꯟꯗꯤꯌꯥ ꯒꯣꯔꯃꯦꯟꯅ ꯄꯤꯕꯅꯤ꯫ ꯏꯟꯁꯇꯣꯜꯃꯦꯟ ꯑꯍꯨꯝꯔꯛꯇ ꯄꯤꯒꯅꯤ, 2,000 2,000, ꯊꯥ 4 4 ꯈꯨꯗꯤꯡꯒꯤ ꯄꯤꯒꯅꯤ꯫ ꯑꯁꯤꯁꯨ ꯄꯤꯕꯁꯤꯁꯨ ꯃꯣꯏ ꯃꯁꯥꯒꯤ ꯑꯦꯀꯥꯎꯟꯗ ꯗꯥꯏꯔꯦꯛ ꯕꯦꯅꯤꯐꯤꯠ ꯇ꯭ꯔꯥꯟꯁꯐꯔꯒꯤ ꯊ꯭ꯔꯨꯗ ꯗꯥꯏꯔꯦꯛ ꯑꯗꯨꯝ ꯆꯪꯕꯅꯤ꯫ ꯃꯁꯤꯗ ꯃꯁꯥꯒꯤ ꯂꯝ ꯂꯩꯕ ꯑꯃ ꯆꯪꯉꯦ, ꯑꯗꯨꯒ ꯃꯁꯥ ꯐꯥꯔꯃꯔ ꯑꯣꯏꯕ ꯑꯃ ꯆꯪꯉꯦ꯫ ꯑꯗꯨꯒ ꯂꯣꯏꯅꯃꯛ ꯐꯥꯔꯃꯔ ꯍꯥꯏꯇꯥꯔꯦ, ꯃꯥꯒꯤ ꯂꯝ ꯑꯁꯤꯅ 2019ꯒꯤ ꯐꯦꯕ꯭ꯔꯨꯋꯥꯔꯤ ꯗꯦꯠ 1 ꯃꯃꯥꯡꯗ ꯔꯦꯖꯤꯁꯇꯔ ꯇꯧꯕ ꯑꯣꯏꯒꯗꯕꯅꯤ꯫ ꯑꯗꯨꯒꯤ ꯃꯇꯨꯡꯗ ꯂꯝ ꯔꯦꯖꯤꯁꯇꯔ ꯇꯧꯕ ꯐꯥꯔꯃꯔ ꯑꯣꯏꯔꯒꯗꯤ ꯃꯁꯤꯒꯤ ꯈꯨꯗꯣꯡꯆꯥꯕꯁꯤ ꯂꯧꯕ ꯌꯥꯔꯣꯏ꯫ ꯑꯗꯨꯒ ꯍꯥꯏꯔꯤꯕ ꯀ꯭ꯔꯥꯏꯇꯦꯔꯤꯌꯥ ꯑꯅꯤ ꯑꯍꯨꯝꯁꯦ ꯐꯨꯜꯐꯤꯜ ꯇꯧꯔꯕ, ꯃꯥꯒꯤ ꯃꯁꯥꯒꯤ ꯂꯝ ꯂꯩꯖꯔꯕ, ꯂꯝ ꯑꯁꯤ ꯐꯦꯕ꯭ꯔꯨꯋꯥꯔꯤ ꯇꯥꯡ 1, 2019ꯒꯤ ꯃꯃꯥꯡꯗ ꯔꯦꯖꯤꯁꯇꯔ ꯇꯧꯔꯒ ꯂꯩꯔꯕ, ꯃꯁꯥ ꯐꯥꯔꯃꯔ ꯑꯣꯏꯔꯕ, ꯑꯗꯨ ꯑꯣꯏꯇꯥꯔꯒꯗꯤ ꯃꯁꯤꯒꯤ ꯍꯥꯏꯔꯤꯕ ꯕꯦꯅꯤꯐꯤꯠ ꯑꯁꯤ ꯂꯧꯕ ꯌꯥꯔꯦ꯫ ꯑꯗꯨꯒ ꯏꯟꯗꯤꯌꯥ ꯒꯣꯔꯃꯦꯟꯅ ꯃꯁꯤꯒꯤ ꯃꯊꯛꯇ ꯑꯦꯛꯁꯀ꯭ꯂꯨꯖꯟ ꯀ꯭ꯔꯥꯏꯇꯦꯔꯤꯌꯥ ꯍꯥꯏꯅ ꯈꯔ ꯄꯤꯔꯛꯏ꯫ ꯍꯥꯏꯗꯤ ꯂꯧ ꯂꯩꯖꯔꯒꯁꯨ ꯐꯪꯕ ꯌꯥꯗꯕ ꯍꯥꯏꯇꯥꯔꯦꯀꯣ꯫ ꯑꯁꯤꯅ ꯀꯔꯤ ꯑꯣꯏꯒꯦ ꯍꯥꯏꯕꯗꯤ, ꯏꯍꯥꯟ ꯍꯥꯟꯕꯗ ꯏꯟꯁꯇꯤꯇ꯭ꯌꯨꯁꯅꯦꯜ ꯂꯦꯟ ꯍꯣꯜꯗꯔ ꯍꯥꯏ꯫ ꯏꯟꯁꯇꯤꯇ꯭ꯌꯨꯁꯅꯦꯜ ꯂꯦꯟ ꯍꯣꯜꯗꯔ ꯍꯥꯏꯕꯗꯤ ꯉꯁꯥꯏꯒꯤ ꯐꯥꯔꯃꯔ ꯅꯠꯇꯕꯀꯣ, NGOꯒꯨꯝꯕ, ꯀꯝꯄꯅꯤꯒꯨꯝꯕꯅꯁꯨ ꯂꯧꯐꯝ ꯃꯣꯏ ꯃꯃꯤꯡꯗ ꯂꯩꯕꯁꯨ ꯃꯌꯥꯝ ꯌꯥꯎꯔꯤ꯫ ꯑꯗꯨꯒꯨꯝꯕ ꯑꯃ ꯐꯪꯕ ꯌꯥꯗ꯭ꯔꯦ꯫ ꯅꯝꯕꯔ 2ꯗ ꯑꯩꯈꯣꯏꯒꯤ ꯀꯟꯁꯇꯤꯇ꯭ꯌꯨꯁꯅꯦꯜ ꯄꯣꯁ ꯍꯣꯜꯗꯔ, ꯍꯧꯖꯤꯛ ꯍꯧꯖꯤꯛ ꯀꯟꯁꯇꯤꯇ꯭ꯌꯨꯁꯟꯒꯤ ꯄꯣꯁ ꯃꯌꯥꯝ ꯂꯩꯔꯤꯀꯣ꯫ ꯑꯗꯨꯒꯨꯝꯕ ꯄꯣꯁ ꯍꯧꯖꯤꯛ ꯀꯟꯁꯇꯤꯇ꯭ꯌꯨꯁꯅꯦꯜ ꯄꯣꯁ ꯍꯥꯏꯗꯤ ꯑꯩꯈꯣꯏꯒꯤ ꯄ꯭ꯔꯦꯁꯤꯗꯦꯟ ꯂꯩꯔꯦꯀꯣ, ꯑꯗꯨꯒꯨꯝꯕ ꯑꯆꯧ ꯑꯆꯧꯕ ꯄꯣꯁ ꯍꯥꯏꯇꯥꯔꯦꯅꯦꯀꯣ꯫ ꯁꯔꯀꯥꯔꯒꯤ ꯑꯆꯧꯕ ꯄꯣꯁ ꯍꯣꯏ, ꯍꯣꯏ, ꯍꯣꯏ꯫ ꯑꯗꯨꯅ ꯃꯣꯏ ꯍꯧꯖꯤꯛ ꯍꯧꯖꯤꯛꯁꯨ ꯑꯣꯏꯔꯤꯕ ꯅꯠꯇ꯭ꯔꯒ ꯍꯥꯟꯅ ꯑꯣꯏꯔꯝꯕ ꯑꯗꯨꯒꯨꯝꯕ ꯄꯣꯁ ꯑꯣꯏꯔꯒꯗꯤ ꯃꯣꯏ ꯑꯗꯨꯝ ꯀꯩꯅꯣ ꯇꯧꯕ ꯌꯥꯗ꯭ꯔꯦ, ꯂꯧꯕ ꯌꯥꯗ꯭ꯔꯦ ꯁꯤꯒꯤ ꯕꯦꯅꯤꯐꯤꯠꯁꯦ꯫ ꯑꯗꯨꯒ ꯃꯤꯅꯤꯁꯇꯔ, MLA, MP, ꯑꯗꯒꯤ ꯃꯦꯌꯔ, ꯆꯤꯌꯔꯄꯔꯁꯟ ꯃꯌꯥꯝ, ꯑꯗꯒꯤ ꯑꯣꯐꯤꯁꯤꯌꯦꯜ ꯃꯌꯥꯝ, ꯑꯗꯨꯗꯒꯤ ꯏꯟꯀꯝ ꯇꯦꯛꯁ ꯊꯤꯕ ꯃꯤ ꯍꯥꯏꯇꯥꯔꯦ꯫ ꯑꯗꯨꯒ ꯄꯦꯟꯁꯅꯔꯁꯤꯁꯨ ꯄꯦꯟꯁꯟꯁꯦ ꯂꯨꯄꯥ 10,000ꯗꯒꯤ ꯍꯦꯟꯒꯗꯕꯀꯣ, 10,000ꯒꯤ ꯃꯈꯥ ꯑꯣꯏꯔꯒꯗꯤ ꯂꯧꯕ ꯌꯥꯏ꯫ ꯄꯔ ꯃꯟꯇ꯫ ꯄꯔ ꯃꯟꯇ꯫ ꯑꯗꯨꯒ ꯍꯥꯏꯔꯤꯕ ꯑꯁꯤꯒꯤ ꯄ꯭ꯔꯣꯐꯦꯁꯅꯦꯜ ꯃꯌꯥꯝ ꯑꯃꯀꯣ, doctor, engineer, lawyer, architect, chartered accountant, ꯁꯤꯒꯨꯝꯕ ꯃꯌꯥꯝꯁꯤꯁꯨ ꯌꯥꯗ꯭ꯔꯦ꯫ ꯍꯥꯏꯔꯤꯕ ꯒꯣꯔꯃꯦꯟꯒꯤ ꯑꯦꯝꯄ꯭ꯂꯣꯌꯤ ꯌꯥꯗꯦ ꯍꯥꯏꯔꯒꯁꯨ ꯃꯜꯇꯤꯇꯥꯁꯀꯤꯡ ꯁ꯭ꯇꯥꯐ, MTSꯀꯨꯝꯕ, ꯀ꯭ꯂꯥꯁ 4 ꯁ꯭ꯇꯥꯐ, ꯒ꯭ꯔꯨꯞ Dꯒꯤ ꯑꯦꯝꯄ꯭ꯂꯣꯌꯤꯒꯨꯝꯕ, ꯑꯁꯤꯒꯨꯝꯕꯁꯤꯗꯤ ꯂꯧꯕ ꯌꯥꯏ꯫ ꯑꯗꯨꯅ ꯁꯤꯅ ꯆꯥꯎꯔꯥꯛꯄ ꯑꯩꯈꯣꯏꯒꯤ ꯁ꯭ꯀꯤꯝ ꯑꯁꯤ ꯀꯅꯥ ꯀꯅꯥꯅ ꯐꯪꯕ ꯌꯥꯏ, ꯀꯅꯥ ꯀꯅꯥꯅ ꯐꯪꯕ ꯌꯥꯗꯦ ꯍꯥꯏꯕꯒꯤ ꯑꯗꯨꯒꯤ ꯃꯇꯥꯡꯗꯅꯤ꯫ ꯑꯗꯨꯒ ꯍꯧꯖꯤꯛꯀꯤ ꯁ꯭ꯀꯤꯝ ꯑꯁꯤꯒꯤ ꯑꯣꯏꯅ ꯄꯨꯟꯅ ꯌꯦꯡꯕ ꯃꯇꯝꯗ, ꯂꯩꯕꯥꯛ ꯑꯁꯤꯒꯤ, ꯍꯥꯏꯗꯤ ꯚꯥꯔꯠꯀꯤ ꯑꯣꯏꯅ ꯄꯨꯟꯅ ꯌꯦꯡꯕ ꯃꯇꯝꯗ, ꯍꯥꯏꯗꯤ ꯍꯧꯖꯤꯛ ꯐꯥꯎꯕꯗ ꯕꯦꯅꯤꯐꯤꯁꯔꯤ ꯀꯌꯥꯃꯨꯛ ꯂꯩꯔꯦ, ꯑꯗꯨꯒ ꯁꯔꯀꯥꯔꯅ ꯑꯁꯤꯒꯤ ꯁ꯭ꯀꯤꯝꯁꯤꯒꯤꯗꯃꯛꯇ ꯀꯌꯥꯃꯨꯛ ꯌꯥꯝꯅ ꯍꯧꯖꯤꯛ ꯐꯥꯎꯕꯗ ꯁꯣ ꯐꯥꯔ, ꯍꯥꯏꯗꯤ ꯕꯦꯅꯤꯐꯤꯁꯔꯤꯁꯤꯡꯗ ꯁꯔꯀꯥꯔꯅ ꯃꯣꯏꯒꯤ ꯃꯇꯦꯡ ꯄꯥꯡꯕꯤꯈ꯭ꯔꯕꯒꯦ ꯍꯥꯏꯕꯒꯤ ꯃꯇꯥꯡꯗꯁꯨ ꯄꯟꯕꯤꯌꯨ꯫ ꯁ꯭ꯀꯤꯝ ꯑꯁꯤ 2018ꯗꯒꯤ ꯍꯧꯕꯅꯤ, ꯉꯁꯥꯏ ꯃꯃꯥꯡꯗ ꯄꯟꯕꯤꯈ꯭ꯔꯦ꯫ ꯑꯗꯨꯒ ꯃꯅꯤꯄꯨꯔꯒꯤ ꯑꯣꯏꯅ 2019ꯗꯒꯤ ꯃꯁꯤꯒꯤ ꯀꯥꯟꯅꯕ ꯐꯪꯕ ꯍꯧꯈꯤ꯫ ꯍꯧꯖꯤꯛ ꯐꯥꯎꯕꯗ ꯏꯟꯁꯇꯣꯜꯃꯦꯟ 22 ꯁꯨꯔꯦ꯫ ꯊꯥ 4-4 ꯈꯨꯗꯤꯡꯒꯤ ꯏꯟꯁꯇꯣꯜꯃꯦꯟ ꯑꯃꯃꯝ ꯄꯤꯕꯅꯤ, 2000 2ꯒꯤꯀꯣ꯫ ꯑꯗꯨ ꯏꯟꯁꯇꯣꯜꯃꯦꯟ ꯍꯧꯖꯤꯛ ꯐꯥꯎꯗ 22 ꯁꯨꯔꯦ꯫ ꯖꯨꯂꯥꯏ ꯊꯥꯗ 23ꯁꯨꯕ ꯏꯟꯁꯇꯣꯜꯃꯦꯟ ꯄꯤꯒꯅꯤ꯫ 22 ꯏꯟꯁꯇꯣꯜꯃꯦꯟꯁꯤꯗ ꯑꯣꯜ ꯏꯟꯗꯤꯌꯥꯒꯤ ꯐꯤꯒꯔꯗꯤ ꯌꯥꯝ ꯆꯥꯎꯈ꯭ꯔꯦ꯫ ꯑꯗꯨꯒ ꯃꯅꯤꯄꯨꯔꯒꯤ ꯑꯣꯏꯅ ꯁ꯭ꯄꯦꯁꯤꯐꯤꯛ ꯑꯣꯏꯅ ꯑꯩ ꯍꯥꯏꯖꯒꯦ, ꯍꯧꯖꯤꯛꯐꯥꯎꯗ ꯀꯔꯣꯔ 1006, 1006 ꯀꯔꯣꯔ ꯐꯥꯎꯕ ꯃꯅꯤꯄꯨꯔꯒꯤ ꯐꯥꯔꯃꯔ ꯃꯌꯥꯝꯗ ꯁ꯭ꯀꯤꯝꯁꯤꯒꯤ ꯃꯈꯥꯗ DBTꯒꯤ ꯊ꯭ꯔꯨꯗ ꯍꯥꯏꯇꯥꯔꯦ, ꯈꯨꯠꯊꯥꯡꯗ ꯑꯁꯤꯒꯤ ꯀꯥꯟꯅꯕ ꯄꯤꯈ꯭ꯔꯦ꯫ ꯍꯧꯖꯤꯛꯐꯥꯎꯗ ꯃꯅꯤꯄꯨꯔꯗ ꯑꯩꯈꯣꯏꯒꯤ ꯐꯥꯔꯃꯔ ꯔꯦꯖꯤꯁꯇꯔ ꯇꯧꯔꯤꯁꯤ 5,90,000ꯅꯤ꯫ 5,90,000ꯁꯤꯒꯤ ꯃꯔꯛꯁꯤꯗ ꯑꯩꯈꯣꯏꯒꯤ ꯑꯦꯂꯤꯖꯤꯕꯜ ꯑꯣꯏꯗꯕ ꯑꯗꯨꯒꯨꯝꯕ ꯃꯁꯥꯅ ꯔꯦꯖꯤꯁꯇꯔ ꯇꯧꯕꯗ ꯌꯥꯝꯃꯤꯁꯤꯅ ꯀꯩꯒꯤꯅꯣ ꯍꯥꯏꯕꯗ, ꯃꯁꯥꯒꯤ ꯃꯁꯤ ꯑꯍꯥꯟꯕ ꯍꯦꯛ ꯍꯧꯔꯛꯄꯗ, ꯁ꯭ꯀꯤꯝꯁꯤ ꯍꯧꯔꯛꯄꯗ ꯚꯣꯂꯨꯟꯇꯔꯤ ꯔꯦꯖꯤꯁꯇ꯭ꯔꯦꯁꯟ ꯑꯣꯏꯕ꯫ ꯚꯣꯂꯨꯟꯇꯔꯤ ꯔꯦꯖꯤꯁꯇ꯭ꯔꯦꯁꯟ ꯑꯣꯏ, ꯑꯗꯨꯒ ꯏꯟꯗꯤꯌꯥ ꯒꯣꯔꯃꯦꯟꯒꯤ ꯁ꯭ꯀꯤꯝꯒꯤ ꯒꯥꯏꯗꯂꯥꯏꯟꯒꯤ ꯃꯈꯥꯗ ꯑꯍꯥꯟꯕ ꯔꯦꯖꯤꯁꯇ꯭ꯔꯦꯁꯟ ꯇꯧꯕꯁꯤꯗ ꯑꯥꯙꯥꯔꯒꯤ ꯔꯤꯀ꯭ꯋꯥꯏꯔꯃꯦꯟꯁꯨ ꯌꯥꯎꯗꯕ, ꯂꯝꯒꯤ ꯄꯇꯥꯒꯤ ꯔꯤꯀ꯭ꯋꯥꯏꯔꯃꯦꯟꯁꯨ ꯂꯩꯇꯕ꯫ ꯑꯗꯨꯅ ꯁ꯭ꯀꯤꯝꯁꯦ ꯌꯥꯝꯅ ꯑꯍꯥꯟꯕ ꯍꯧꯔꯛꯄꯗ ꯌꯥꯝꯅ ꯚꯣꯂꯨꯟꯇꯔꯤ ꯁ꯭ꯀꯤꯝ ꯑꯣꯏꯅ ꯇꯧꯔꯝꯃꯤ꯫ ꯑꯗꯨꯅ ꯐꯥꯔꯃꯔꯁꯤꯡꯁꯤꯅ ꯚꯣꯂꯨꯟꯇꯔꯤꯂꯤ ꯑꯩꯈꯣꯏꯒꯤ ꯑꯥꯙꯥꯔ ꯗꯣꯀꯨꯃꯦꯟ ꯑꯗꯒꯤ ꯂꯝꯒꯤ ꯗꯣꯀꯨꯃꯦꯟ ꯌꯥꯎꯗꯕꯤꯗ ꯔꯦꯖꯤꯁꯇꯔ ꯇꯧꯁꯤꯜꯂꯛꯄꯒꯤ ꯑꯗꯨꯒꯨꯝꯕꯒꯤ ꯀꯦꯁꯦꯁ ꯈꯔ ꯂꯩꯈ꯭ꯔꯦ꯫ ꯃꯁꯤ ꯌꯥꯝꯅ ꯑꯩꯈꯣꯏꯒꯤ ꯚꯣꯂꯨꯟꯇꯔꯤ ꯑꯣꯏꯕ ꯁ꯭ꯀꯤꯝ ꯍꯥꯏꯇꯥꯔꯦ, ꯌꯥꯝꯅ ꯄꯣꯖꯤꯇꯤꯕ ꯑꯣꯏꯅ ꯑꯦꯕ꯭ꯔꯤ ꯐꯥꯔꯃꯔ ꯈꯨꯗꯤꯡꯒꯤ ꯐꯪꯐꯝ ꯊꯣꯛꯄꯅꯦꯅ ꯑꯗꯣꯝꯗ ꯆꯪꯁꯤꯜꯂꯒ ꯇꯧꯕ ꯁ꯭ꯀꯤꯝ ꯑꯣꯏꯅ ꯄꯨꯂꯞ ꯍꯦꯛꯇ ꯑꯩꯈꯣꯏꯒꯤ ꯐꯥꯔꯃꯔꯁꯦ ꯐꯪꯍꯟꯒꯗꯕꯅꯦꯅ ꯇꯧꯕꯁꯤꯗ ꯃꯅꯤꯄꯨꯔꯒꯤ ꯑꯣꯏꯅ 5,92,000 ꯑꯁꯤꯃꯨꯛ ꯔꯦꯖꯤꯁꯇꯔ ꯇꯧꯈꯤ꯫ ꯑꯗꯨꯕꯨ ꯁ꯭ꯀꯤꯝꯁꯦ ꯁꯨꯝ ꯃꯇꯝ ꯃꯇꯝ ꯃꯇꯨꯡ ꯏꯟꯅ ꯁꯨꯝ ꯏꯚꯣꯜꯕ ꯇꯧꯔꯛꯄ ꯍꯥꯏꯇꯥꯔꯦ꯫ ꯃꯗꯨ ꯑꯍꯥꯟꯕ ꯍꯧꯔꯛꯄꯗ ꯁꯨꯃꯥꯏꯅ ꯇꯧꯔꯒꯁꯨ ꯈꯔ ꯂꯩꯔꯒ ꯑꯥꯙꯥꯔꯒꯤ ꯔꯤꯀ꯭ꯋꯥꯏꯔꯃꯦꯟ ꯂꯥꯛꯈ꯭ꯔꯦ꯫ ꯑꯥꯙꯥꯔ ꯑꯞꯗꯦꯠ ꯇꯧꯔꯛꯑꯣꯅ ꯑꯃꯨꯛ ꯍꯥꯏꯔꯛꯑꯦ꯫ ꯑꯗꯨꯗꯒꯤ ꯑꯥꯙꯥꯔ ꯑꯞꯗꯦꯠ ꯇꯧꯗꯕꯒꯤ ꯍꯧꯖꯤꯛ ꯈꯔ ꯄꯦꯟꯗꯤꯡꯗ ꯈꯔ ꯊꯝꯃꯤ꯫ ꯑꯗꯨꯗꯒꯤ ꯈꯔ ꯂꯩꯔꯒ ꯍꯧꯖꯤꯛꯁꯦ ꯂꯝꯒꯤ ꯗꯣꯀꯨꯃꯦꯟꯁꯦ ꯑꯃꯨꯛ ꯑꯗꯨꯁꯨ ꯑꯃꯨꯛ ꯑꯞꯂꯣꯗ ꯇꯧꯕꯤꯌꯣꯅ ꯑꯃꯨꯛ ꯍꯥꯏꯔꯛꯑꯦ꯫ ꯑꯗꯨꯅ ꯍꯧꯖꯤꯛꯁꯦ ꯂꯝꯒꯤ ꯑꯞꯗꯦꯠ ꯇꯧꯕꯁꯤ ꯍꯧꯖꯤꯛ 11,000 ꯐꯥꯎꯗꯤ ꯑꯩꯈꯣꯏ ꯑꯞꯗꯦꯠ ꯇꯧꯔꯦ꯫ ꯑꯗꯨꯒ ꯍꯥꯏꯔꯤꯕ ꯂꯝꯒꯤ ꯑꯞꯗꯦꯠ ꯇꯧꯗꯕꯁꯦ ꯍꯧꯖꯤꯛ ꯍꯧꯖꯤꯛ ꯍꯣꯜ ꯇꯧꯔꯒ ꯊꯝꯃꯤ ꯏꯟꯗꯤꯌꯥ ꯒꯣꯔꯃꯦꯟꯅ꯫ ꯍꯥꯏꯗꯤ ꯃꯣꯏꯗꯣ ꯀꯛꯄ ꯅꯠꯇꯦ, ꯂꯝ ꯍꯦꯛ ꯑꯞꯗꯦꯠ ꯇꯧꯕꯒ ꯕꯦꯅꯤꯐꯤꯠꯁꯦ ꯐꯪꯒꯗꯕ꯫ ꯑꯗꯨꯅ ꯉꯔꯥꯡꯇ ꯑꯩꯈꯣꯏꯒꯤ ꯑꯦꯒ꯭ꯔꯤꯀꯜꯆꯔ ꯗꯤꯄꯥꯔꯠꯃꯦꯟꯅ ꯄ꯭ꯔꯦꯁ ꯅꯣꯠ ꯑꯃꯁꯨ ꯏꯁꯨ ꯇꯧꯖꯈ꯭ꯔꯦ꯫ ꯍꯧꯖꯤꯛ ꯍꯧꯖꯤꯛ ꯑꯩꯈꯣꯏꯒꯤ ꯖꯨꯟꯒꯤ ꯇꯥꯡ 15ꯗꯒꯤ ꯍꯧꯒꯗꯕ ꯑꯩꯈꯣꯏꯒꯤ ꯐꯔꯇꯤꯂꯥꯏꯖꯔ ꯗꯤꯁꯇ꯭ꯔꯤꯕ꯭ꯌꯨꯁꯟ ꯄ꯭ꯔꯣꯒ꯭ꯔꯥꯝ ꯍꯥꯏꯇꯥꯔꯦ, ꯃꯃꯥꯡ ꯆꯍꯤꯁꯨ ꯇꯧꯖꯈ꯭ꯔꯦ꯫ ꯃꯃꯥꯡ ꯆꯍꯤꯗꯗꯤ ꯑꯩꯈꯣꯏꯒꯤ ꯍꯥꯔꯒꯤ ꯏꯁꯨꯁꯦ ꯀꯔꯤ ꯄ꯭ꯔꯣꯕ꯭ꯂꯦꯝ ꯂꯩꯒꯦ ꯍꯥꯏꯕꯗ, ꯑꯩꯈꯣꯏꯒꯤ ꯍꯦꯗ ꯑꯣꯐꯤꯁꯇ ꯈꯛꯇꯪ ꯌꯦꯟꯕ, ꯗꯤꯁꯇ꯭ꯔꯤꯛꯀꯤ ꯍꯦꯗ ꯑꯣꯐꯤꯁꯇ ꯈꯛꯇꯪ ꯌꯦꯟꯕꯁꯤꯅ ꯐꯥꯔꯃꯔ ꯃꯌꯥꯝꯁꯦ ꯂꯥꯛꯑꯒ ꯃꯇꯝꯁꯨ ꯅꯨꯡꯗꯥꯡ ꯅꯨꯡꯗꯥꯡꯒ ꯂꯦꯛꯇꯅꯒ ꯇꯧꯅꯕꯁꯨ ꯌꯥꯎꯏ꯫ ꯀ꯭ꯌꯨꯁꯦ ꯌꯥꯝ ꯁꯥꯡꯅ ꯂꯦꯞꯄ, ꯃꯇꯝꯁꯦ ꯍꯣꯜ ꯗꯦ, ꯅꯨꯃꯤꯠ ꯆꯨꯞꯄ ꯑꯃ ꯃꯥꯡꯕ, ꯅꯨꯃꯤꯠ ꯆꯨꯞꯄ ꯑꯃ ꯂꯥꯏ ꯀ꯭ꯌꯨ ꯂꯦꯞꯄꯒ ꯍꯥꯔꯁꯦ ꯐꯪꯗꯕꯗꯒꯤ ꯑꯗꯨꯃꯥꯏꯅ ꯇꯧꯔꯒ ꯐꯥꯔꯃꯔ ꯃꯌꯥꯝꯒꯤ ꯃꯇꯝꯁꯨ ꯌꯥꯝ ꯃꯥꯡꯕ, ꯑꯗꯨꯗꯒꯤ ꯈꯣꯏꯁꯥꯎꯅꯕꯁꯨ ꯌꯥꯝ ꯊꯣꯛꯄ꯫ ꯑꯗꯨꯅ ꯃꯃꯥꯡ ꯆꯍꯤꯗꯒꯤꯗꯤ ꯑꯩꯈꯣꯏꯒꯤ ꯑꯦꯒ꯭ꯔꯤꯀꯜꯆꯔ ꯗꯤꯄꯥꯔꯠꯃꯦꯟꯅ ꯑꯩꯈꯣꯏ ꯄ꯭ꯔꯣꯒ꯭ꯔꯥꯝ ꯁꯤꯟꯖꯔꯒ ꯈꯨꯡꯒꯪ ꯈꯨꯡꯒꯪ ꯆꯠꯂꯒ ꯍꯥꯏꯇꯥꯔꯦ, ꯁꯦꯟꯇ꯭ꯔꯦꯜ ꯂꯣꯀꯦꯁꯟ ꯂꯣꯀꯦꯁꯟ ꯆꯠꯂꯒ ꯍꯥꯔꯁꯤ ꯗꯣꯔ ꯁ꯭ꯇꯦꯞꯇ ꯐꯪꯍꯟꯕꯒꯤ ꯑꯗꯨꯒꯨꯝꯕ ꯄ꯭ꯔꯣꯒ꯭ꯔꯥꯝ ꯄꯥꯏꯈꯠꯆꯔꯤ꯫ ꯍꯥꯏꯔꯤꯕ ꯍꯧꯖꯤꯛꯀꯤ ꯗꯣꯔ ꯁ꯭ꯇꯦꯞꯇ ꯑꯦꯕ꯭ꯔꯤ ꯑꯩꯈꯣꯏꯒꯤ ꯀ꯭ꯂꯕꯀꯨꯝꯕ ꯑꯝꯗ, ꯃꯐꯝ ꯃꯐꯝ ꯆꯥꯕ ꯑꯝꯗ, ꯀ꯭ꯂꯕ ꯀ꯭ꯂꯕꯀꯨꯝꯕ ꯆꯠꯂꯒ ꯑꯩꯈꯣꯏꯅ ꯍꯥꯔꯁꯤ ꯌꯦꯟꯊꯣꯛꯄꯒꯤ ꯄ꯭ꯔꯣꯒ꯭ꯔꯥꯝꯁꯦ ꯍꯟꯗꯛꯀꯤ ꯇꯥꯡ 15, ꯖꯨꯟꯒꯤ ꯇꯥꯡ 15ꯗꯒꯤ ꯍꯧꯔꯅꯤꯅ ꯑꯩꯈꯣꯏ ꯄꯕ꯭ꯂꯤꯁꯤꯇꯤ ꯈꯔꯁꯨ ꯇꯧꯖꯈ꯭ꯔꯦ꯫ ꯑꯣꯜ ꯏꯟꯗꯤꯌꯥ ꯔꯦꯗꯤꯑꯣꯅꯁꯨ ꯂꯥꯎꯊꯣꯛꯄꯤꯈ꯭ꯔꯦ꯫ ꯑꯗꯨꯅ ꯁꯤꯒꯤ ꯍꯧꯕꯁꯤꯗ ꯍꯧꯖꯤꯛꯀꯤ ꯍꯥꯏꯔꯤꯕ ꯑꯩꯈꯣꯏꯅ ꯂꯩꯀꯥꯏ ꯂꯩꯀꯥꯏ ꯈꯨꯗꯤꯡꯒꯤ, ꯀ꯭ꯂꯕ ꯀ꯭ꯂꯕ ꯈꯨꯗꯤꯡꯒꯤ ꯇꯧꯒꯗꯕ ꯀꯦꯝꯁꯤꯗ ꯑꯩꯈꯣꯏꯒꯤ PM ꯀꯤꯁꯥꯟꯒꯤ ꯗꯦꯁꯛ ꯑꯃꯃꯝ ꯁꯦꯠꯑꯞ ꯇꯧꯒꯅꯤ ꯍꯥꯏꯅ ꯉꯔꯥꯡꯃꯛ ꯑꯩꯈꯣꯏꯒꯤ ꯑꯣꯜ ꯏꯟꯗꯤꯌꯥ ꯔꯦꯗꯤꯑꯣꯗꯁꯨ ꯑꯩꯈꯣꯏ ꯈꯔ ꯐꯣꯡꯗꯣꯛꯄꯤꯌꯨ ꯍꯥꯏꯅꯀꯣ ꯑꯩꯈꯣꯏ ꯍꯥꯏꯖꯈꯤꯕꯅꯤ꯫ ꯄꯥꯎꯗꯁꯨ, ꯈꯕꯔꯗꯁꯨ, ꯁꯣꯁꯤꯌꯦꯜ ꯃꯤꯗꯤꯌꯥꯗꯁꯨ ꯑꯩꯈꯣꯏ ꯈꯔ ꯁꯟꯗꯣꯛꯆꯔꯤ꯫ ꯑꯗꯨꯅ ꯍꯥꯏꯔꯤꯕ ꯑꯩꯈꯣꯏꯒꯤ ꯍꯧꯖꯤꯛꯀꯤ ꯂꯩꯀꯥꯏ ꯂꯩꯀꯥꯏ ꯈꯨꯗꯤꯡꯒꯤ ꯍꯥꯔ ꯌꯦꯟꯊꯣꯛꯄꯒꯤ ꯄ꯭ꯔꯣꯒ꯭ꯔꯥꯝꯁꯤꯗ ꯗꯦꯁꯛ ꯑꯃꯃꯝ PM ꯀꯤꯁꯥꯟꯒꯤ ꯁꯦꯠꯑꯞ ꯇꯧꯔꯒ ꯉꯁꯥꯏꯒꯤ ꯂꯥꯛꯄ ꯐꯥꯔꯃꯔꯁꯤꯡꯁꯤꯗ ꯑꯩꯈꯣꯏꯒꯤ PM Kisan ꯔꯦꯖꯤꯁꯇꯔ ꯇꯧꯕ ꯑꯣꯏꯔꯒꯗꯤ ꯃꯥꯒꯤ ꯂꯝꯒ ꯂꯝ ꯄꯇꯥꯒ ꯑꯥꯙꯥꯔ ꯑꯃꯃꯝꯇꯪ ꯄꯤꯕꯤꯔꯝꯃꯨ ꯍꯥꯏꯅ ꯑꯩꯈꯣꯏ ꯈꯕꯔꯗ ꯄ꯭ꯔꯦꯁ ꯅꯣꯠꯁꯨ ꯊꯣꯛꯆꯈ꯭ꯔꯦ꯫ ꯑꯗꯨꯗ ꯐꯥꯔꯃꯔ ꯂꯥꯛꯄ ꯈꯨꯗꯤꯡꯒꯤ ꯑꯩꯈꯣꯏꯒꯤ ꯂꯩꯔꯤꯕ ꯁ꯭ꯇꯥꯐ ꯃꯌꯥꯝꯅꯁꯨ, ꯐꯥꯔꯃꯔ ꯃꯌꯥꯝꯗꯁꯨ ꯑꯩꯈꯣꯏ ꯔꯤꯀ꯭ꯋꯦꯁ ꯇꯧꯖꯒꯅꯤ, ꯍꯥꯏꯔꯤꯕ ꯄꯇꯥꯒ ꯑꯥꯙꯥꯔꯒ ꯄꯤꯕꯤꯔꯝꯃꯨ꯫ ꯑꯗꯨ ꯑꯣꯏꯔꯒꯗꯤ ꯍꯦꯛ ꯑꯗꯨꯒꯤ ꯄꯣꯠꯇꯣ ꯍꯦꯛ ꯄꯤꯔꯛꯄꯒ ꯑꯩꯈꯣꯏ ꯀꯟꯇꯤꯅ꯭ꯌꯨꯁꯂꯤ ꯍꯧꯖꯤꯛ ꯑꯞꯗꯦꯠ ꯇꯧꯔꯒ ꯍꯥꯏꯇꯥꯔꯦ, ꯃꯥꯅ ꯉꯁꯥꯏꯒꯤ ꯐ꯭ꯔꯤꯖ ꯇꯧꯔꯒ ꯂꯩꯔꯝꯕꯗꯣ, ꯄꯩꯁꯥꯁꯤꯡꯗꯣ꯫ ꯐ꯭ꯔꯤꯖ ꯇꯧꯔꯒ ꯂꯩꯔꯝꯕ ꯄꯩꯁꯥ ꯑꯩꯈꯣꯏꯒꯤ PM ꯀꯤꯁꯥꯟꯗ ꯃꯥꯁꯦ ꯂꯝ ꯄꯇꯥ ꯑꯞꯗꯦꯠ ꯇꯧꯗꯕꯗꯒꯤ ꯃꯥꯒꯤꯁꯦ ꯐ꯭ꯔꯤꯖ ꯇꯧꯔꯒ ꯂꯩꯕꯗꯣ ꯃꯗꯨ ꯔꯤꯂꯤꯁ, ꯃꯗꯨ ꯊꯥꯗꯣꯔꯛꯅꯕ ꯍꯥꯏꯇꯥꯔꯦ꯫ ꯑꯗꯨꯅ ꯉꯁꯥꯏꯒꯤ ꯍꯧꯖꯤꯛ 11,000 ꯈꯛ ꯑꯩꯈꯣꯏꯒꯤ ꯕꯦꯅꯤꯐꯤꯁꯔꯤ ꯃꯌꯥꯝ, ꯑꯩꯈꯣꯏꯒꯤ PM ꯀꯤꯁꯥꯟꯒꯤ ꯕꯦꯅꯤꯐꯤꯁꯔꯤ 11,000 ꯈꯛ ꯂꯝ ꯗꯣꯀꯨꯃꯦꯟ ꯄꯤꯁꯤꯜꯂꯛꯄꯗ ꯉꯥꯏꯔꯤ꯫ ꯃꯁꯤ ꯑꯩꯈꯣꯏꯅ ꯀꯃꯥꯏꯅ ꯇꯧꯒꯦ ꯍꯥꯏꯕꯗ, PM ꯀꯤꯁꯥꯟꯒꯤ ꯑꯣꯏꯅ ꯇꯣꯉꯥꯟꯅ ꯍꯦꯛ ꯀꯦꯝ ꯇꯧꯔꯨꯕꯗ ꯃꯃꯥꯡꯗ ꯈꯔ ꯇꯧꯖꯔꯨꯔꯦ꯫ ꯑꯗꯨꯗ ꯐꯥꯔꯃꯔ ꯃꯌꯥꯝꯒꯤ ꯊꯣꯛꯂꯛꯄꯒꯤ ꯆꯥꯡꯁꯤ ꯌꯥꯝ ꯍꯟꯊꯕ ꯍꯥꯏꯇꯥꯔꯦ꯫ PM ꯀꯤꯁꯥꯟꯒꯤ ꯗꯣꯀꯨꯃꯦꯟ ꯄꯤꯁꯟꯕꯤꯌꯨ ꯍꯥꯏꯔꯒꯗꯤ ꯍꯦꯛ ꯍꯟꯊꯕ꯫ ꯑꯗꯨꯅ ꯍꯥꯔ ꯌꯦꯟꯊꯣꯛꯄꯒꯤ ꯇꯥꯏꯃꯤꯡꯁꯦ ꯑꯣꯏꯔꯒꯗꯤ ꯍꯥꯔ ꯌꯦꯟꯊꯣꯛꯄꯒꯤꯗꯤ ꯐꯥꯔꯃꯔ ꯃꯌꯥꯝꯁꯦ ꯂꯣꯏ ꯊꯣꯛꯂꯛꯀꯗꯕꯅꯤꯅ, ꯁꯤꯒꯤ ꯇꯥꯟꯖꯥ ꯑꯃ ꯂꯧꯔꯒ ꯑꯩꯈꯣꯏ PM ꯀꯤꯁꯥꯟꯒꯤ ꯑꯦꯕ꯭ꯔꯤ ꯑꯩꯈꯣꯏꯒꯤ ꯍꯥꯔ ꯌꯦꯟꯊꯣꯛꯄꯒꯤ ꯂꯣꯀꯦꯁꯟ ꯈꯨꯗꯤꯡꯒꯤ ꯗꯦꯁꯛ ꯑꯃꯃꯝ ꯑꯩꯈꯣꯏ ꯑꯗꯨꯒꯤ ꯁꯤꯟꯕꯒꯤ ꯂꯣꯏꯅꯃꯛ ꯁꯦꯝ ꯁꯥꯕ ꯂꯣꯏꯔꯦ꯫ ꯑꯗꯨꯒꯤ ꯄꯕ꯭ꯂꯤꯁꯤꯇꯤꯁꯨ ꯈꯔ ꯇꯧꯖꯈ꯭ꯔꯦ꯫ ꯑꯗꯨꯒꯤ ꯇꯥꯟꯖꯥ ꯂꯧꯔꯒ ꯍꯟꯗꯛꯀꯤ ꯖꯨꯟ ꯐꯥꯎꯒꯤ ꯃꯅꯨꯡꯁꯤꯗꯗꯤ ꯑꯦꯠꯂꯤꯁ ꯑꯩꯈꯣꯏꯒꯤ 11,000ꯁꯦ ꯂꯥꯈ 1, 2ꯗꯤ ꯌꯧꯔꯛꯀꯅꯤꯅ ꯊꯥꯖꯕ ꯂꯩ꯫ ꯌꯥꯝ ꯅꯨꯡꯉꯥꯏꯖꯩ꯫ ꯑꯗꯨ ꯗꯤꯄꯥꯔꯠꯃꯦꯟꯅ ꯍꯧꯖꯤꯛꯀꯤ ꯂꯧꯈꯠꯄꯤꯔꯤꯕ ꯈꯣꯡꯊꯥꯡꯁꯤꯃꯛꯇꯤ ꯌꯥꯝꯅ ꯐꯕ, ꯂꯧꯃꯤꯁꯤꯡꯗꯁꯨ ꯍꯦꯟꯅ ꯈꯨꯗꯣꯡꯆꯥꯒꯗꯕ ꯈꯣꯡꯊꯥꯡ ꯑꯃꯅꯦꯅ ꯈꯟꯖꯩ꯫ ꯑꯗꯨꯒ ꯁꯤꯒꯤ ꯃꯇꯥꯡꯁꯦ ꯆꯌꯦꯠꯅꯕ ꯂꯩꯕ, ꯍꯥꯏꯕꯗꯤ ꯔꯦꯖꯤꯁꯇ꯭ꯔꯦꯁꯟ ꯐꯥꯔꯃꯔ ꯃꯁꯤꯡꯅ ꯌꯥꯝ ꯌꯥꯝꯃꯒ ꯏꯟꯁꯇꯣꯜꯃꯦꯟ ꯄꯤꯕ ꯃꯇꯝꯗꯗꯤ ꯕꯦꯅꯤꯐꯤꯁꯔꯤꯅ ꯃꯁꯤꯡ ꯌꯥꯝꯗꯕ꯫ ꯑꯗꯨ ꯁꯤꯒꯤ ꯃꯇꯥꯡꯗꯁꯨ ꯑꯩꯈꯣꯏ ꯁꯥꯔꯅ ꯉꯁꯥꯏ ꯀꯔꯤꯒꯤꯗꯃꯛꯇ ꯕꯦꯅꯤꯐꯤꯁꯔꯤ ꯃꯁꯤꯡꯁꯦ ꯃꯣꯏꯗ ꯄꯩꯁꯥꯁꯤꯡꯁꯦ ꯌꯧꯔꯛꯇ꯭ꯔꯤꯕꯅꯣ ꯍꯥꯏꯕꯒꯤ ꯌꯥꯝꯅ ꯃꯔꯤꯛ ꯆꯨꯝꯕ ꯋꯥꯐꯝ ꯊꯝꯕꯤꯕꯁꯦ ꯌꯥꯝ ꯅꯨꯡꯉꯥꯏꯖꯩ ꯁꯥꯔ꯫ ꯑꯗꯨꯒ ꯑꯃꯨꯛꯀ ꯍꯧꯖꯤꯛꯀꯤ ꯍꯥꯏꯔꯤꯕ PM ꯀꯤꯁꯥꯟ ꯁ꯭ꯀꯤꯝꯁꯦ ꯏꯝꯄ꯭ꯂꯤꯃꯦꯟ ꯇꯧꯈ꯭ꯔꯕ, ꯆꯠꯅꯕ ꯍꯧꯈ꯭ꯔꯕ ꯃꯇꯨꯡꯁꯤꯗ ꯑꯩꯈꯣꯏꯒꯤ ꯂꯧꯃꯤꯁꯤꯡꯒꯤ ꯃꯣꯏꯒꯤ ꯂꯥꯏꯚꯂꯤꯍꯨꯗꯇ ꯅꯠꯇ꯭ꯔꯒ ꯏꯀꯅꯃꯤꯗ ꯑꯍꯣꯡꯕ ꯀꯔꯤ ꯀꯔꯤꯗꯤ ꯂꯩꯔꯦ ꯍꯥꯏꯅ ꯈꯟꯕꯤꯕꯒꯦ ꯁꯥꯔ? PM ꯀꯤꯁꯥꯟꯁꯤꯅꯅꯦ, ꯑꯩꯈꯣꯏꯒꯤ ꯁꯦ ꯐꯥꯔꯃꯔ ꯑꯃꯅ ꯌꯦꯡꯉꯁꯦꯕꯀꯣ, ꯍꯧꯖꯤꯛꯀꯤ 22ꯔꯛ ꯁꯨꯔꯕꯅꯦ꯫ 22ꯔꯛ ꯁꯨꯕꯁꯦ 2,000 2,000 ꯍꯥꯏꯇꯥꯔꯦ, 45,000ꯒꯤ ꯆꯥꯡꯗꯤ ꯐꯥꯔꯃꯔ ꯑꯃꯃꯝꯅ ꯃꯥꯅ ꯆꯥꯡ ꯅꯥꯏꯅ ꯐꯪꯉꯒꯗꯤ 45,000ꯗꯤ ꯐꯪꯉꯛꯈ꯭ꯔꯕꯅꯦ꯫ ꯍꯧꯖꯤꯛ ꯐꯥꯎꯕꯗ? ꯍꯧꯖꯤꯛ ꯐꯥꯎꯕꯗꯀꯣ, ꯃꯤ ꯆꯥꯡ ꯅꯥꯏꯅ ꯐꯪꯕ ꯐꯥꯔꯃꯔ ꯃꯌꯥꯝ ꯌꯥꯎꯔꯤꯀꯣ꯫ ꯃꯣꯏꯗꯤ 45,000ꯗꯤ ꯐꯪꯉꯛꯈ꯭ꯔꯕꯅꯦ꯫ ꯑꯗꯨꯅ ꯐꯥꯔꯃꯔ ꯑꯃꯒꯤ ꯃꯥꯒꯤ ꯅꯣꯡꯃꯒꯤ ꯑꯦꯛꯇꯤꯚꯤꯇꯤꯁꯤꯗ ꯍꯥꯏꯔꯤꯕ ꯁꯦꯟꯐꯝꯁꯤꯗꯤ ꯁ꯭ꯀꯤꯝ ꯑꯇꯩꯗꯧꯅ ꯅꯪ ꯁꯤꯒꯤ ꯁ꯭ꯀꯤꯝꯁꯤꯒꯤ ꯃꯈꯥꯗ ꯁꯤ ꯁꯣꯌꯥꯕꯤꯟ ꯃꯔꯨ ꯂꯩꯒꯗꯕꯅꯤ, ꯅꯠꯇ꯭ꯔꯒ ꯐꯧ ꯂꯩꯒꯗꯕꯅꯤ, ꯅꯠꯇ꯭ꯔꯒ ꯅꯪ ꯑꯁꯤ ꯇꯧꯒꯗꯕꯅꯤ ꯍꯥꯏꯅ ꯑꯩꯈꯣꯏꯅ ꯏꯟꯁꯇ꯭ꯔꯛꯁꯟ ꯀꯩꯝꯇ ꯂꯩꯇꯦ꯫ ꯑꯗꯨꯅ ꯁꯤꯗꯤ ꯌꯥꯝꯅ ꯐ꯭ꯂꯦꯛꯁꯤꯕꯜ ꯑꯣꯏꯕ, ꯃꯥꯒꯤ ꯑꯋꯥꯠ ꯑꯄꯥ ꯑꯦꯅꯤ ꯃꯥꯒꯤ ꯂꯧ ꯎꯕꯗ ꯅꯠꯇ꯭ꯔꯒ ꯑꯦꯅꯤ ꯑꯇꯣꯞꯄ ꯀ꯭ꯔꯣꯞ ꯊꯥꯕꯗ ꯍꯥꯏꯔꯤꯕꯁꯤꯅ ꯑꯦꯅꯤ ꯑꯋꯥꯠ ꯑꯄꯥ ꯃꯦꯟꯈꯠꯄꯒꯤ ꯑꯗꯨꯒꯨꯝꯕꯒꯤ ꯁꯦꯟꯐꯝꯅꯦꯕ꯫ ꯑꯗꯨꯅ ꯃꯁꯤꯒꯤ ꯆꯞ ꯆꯥꯕ ꯑꯩꯈꯣꯏꯒꯤ ꯐꯥꯔꯃꯔ ꯑꯃꯒꯤ ꯃꯥꯒꯤ ꯏꯀꯣꯅꯣꯃꯤꯗ ꯀꯌꯥꯝ ꯍꯦꯟꯅ ꯐꯒꯠꯍꯟꯒꯦ ꯍꯥꯏꯕꯒꯤ ꯑꯗꯨꯃꯛꯀꯤ ꯁ꯭ꯇꯗꯤꯗꯤ ꯆꯞ ꯆꯥꯅ ꯂꯩꯖꯗꯦ ꯁ꯭ꯇꯦꯠꯀꯤ ꯑꯣꯏꯅꯗꯤ ꯁꯦꯡ ꯁꯦꯡꯅ꯫ ꯑꯗꯨꯃꯛꯄꯨ ꯐꯥꯔꯃꯔꯗꯗꯤ ꯑꯗꯨꯛꯀꯤ ꯃꯇꯤꯛ ꯃꯉꯣꯟꯗ ꯐ꯭ꯔꯤꯗꯝꯗꯨ ꯄꯤꯔꯕꯅꯤꯅ, ꯍꯥꯏꯗꯤ ꯃꯉꯣꯟꯗꯗꯤ ꯅꯣꯡ ꯅꯣꯡꯃꯒꯤ ꯂꯧꯃꯤ ꯑꯃꯒꯤ ꯄꯨꯟꯁꯤꯗ 45,000 ꯑꯃꯅ ꯄꯤꯔꯒ ꯅꯪꯒꯤ ꯑꯋꯥꯠ ꯑꯄꯥ ꯂꯧ ꯎꯕꯗ ꯀꯩ ꯇꯧꯕꯗ, ꯑꯃ ꯑꯃ ꯑꯦꯛꯇꯤꯚꯤꯇꯤ ꯇꯧꯕꯗ ꯑꯋꯥꯠ ꯑꯄꯥ ꯃꯦꯟꯈꯠꯂꯨ ꯍꯥꯏꯅ ꯄꯤꯕꯁꯤꯅ ꯑꯩꯒꯤ ꯋꯥꯈꯜꯗꯗꯤ ꯁꯣꯏꯗꯅ ꯐꯥꯔꯃꯔꯒꯤ ꯄꯨꯟꯁꯤꯗꯨꯗꯗꯤꯀꯣ, ꯍꯥꯏꯗꯤ ꯃꯉꯣꯟꯗ ꯈꯔ ꯃꯥꯅ ꯊꯕꯛ ꯇꯧꯕꯗ ꯈꯔ ꯂꯥꯏꯅ ꯊꯣꯛꯄ, ꯁꯦꯟꯐꯝꯁꯤꯅ ꯈꯔ ꯃꯇꯦꯡ ꯑꯣꯏꯕ, ꯑꯗꯨꯒꯨꯝꯕꯗꯤ ꯁꯣꯏꯗꯅ ꯊꯣꯛꯑꯝꯒꯅꯤꯅ ꯊꯥꯖꯕ ꯂꯩ꯫ ꯍꯣꯏ, ꯑꯩꯈꯣꯏꯒꯤ ꯆꯞ ꯆꯥꯕ ꯗꯦꯇꯥ ꯂꯩꯇ꯭ꯔꯒꯁꯨ ꯁ꯭ꯀꯤꯝ ꯑꯁꯤꯅ ꯐꯥꯔꯃꯔꯁꯤꯡꯗ ꯑꯗꯨꯝ ꯈꯔ ꯃꯈꯩꯗꯤ ꯃꯇꯦꯡ ꯄꯥꯡꯉꯝꯒꯅꯤ ꯍꯥꯏꯕꯤꯕꯅꯤ ꯁꯥꯔ꯫ ꯂꯧꯎ ꯁꯤꯡꯎ ꯗꯤꯄꯥꯔꯠꯃꯦꯟꯠꯁꯤꯅ ꯂꯧꯈꯠꯄꯤꯔꯤꯕ ꯂꯧꯃꯤꯁꯤꯡꯒꯤ ꯈꯨꯗꯣꯡꯆꯥꯅꯕ ꯂꯧꯈꯠꯄꯤꯔꯤꯕ ꯈꯣꯡꯊꯥꯡ ꯃꯌꯥꯝ ꯑꯃꯒꯤ ꯃꯇꯥꯡꯁꯨ ꯍꯥꯏꯕꯤꯔꯦ꯫ ꯑꯗꯨꯒ ꯍꯧꯖꯤꯛ ꯖꯨꯟꯒꯤ ꯇꯥꯡ 15ꯅꯤꯀꯣ ꯁꯥꯔꯅ ꯍꯧꯖꯤꯛ ꯍꯥꯔ ꯗꯤꯁꯇ꯭ꯔꯤꯕ꯭ꯌꯨꯁꯟ ꯇꯧꯕ ꯍꯧꯅꯦꯅ ꯍꯥꯏꯕꯤꯕꯗꯣ, ꯑꯗꯣ ꯁꯤꯒꯤ ꯃꯇꯥꯡꯗꯁꯨ ꯈꯔ ꯁꯝꯂꯞꯅ ꯑꯃꯨꯛꯀ ꯍꯥꯏꯕꯤꯌꯨ ꯁꯥꯔ꯫ ꯌꯥꯝ ꯅꯨꯡꯉꯥꯏꯖꯩ꯫ ꯁꯤꯒꯨꯝꯕ ꯑꯩꯈꯣꯏꯒꯤ ꯂꯧ ꯎꯕꯒꯤ ꯂꯧꯒꯤ ꯃꯇꯝ ꯌꯧꯔꯛꯄꯁꯤꯗ ꯁꯨꯃꯥꯏꯅ ꯑꯣꯜ ꯏꯟꯗꯤꯌꯥ ꯔꯦꯗꯤꯑꯣꯅ ꯁꯤꯒꯤ ꯑꯩꯈꯣꯏꯒꯤ ꯍꯥꯔ ꯌꯦꯟꯊꯣꯛꯄꯒꯤ ꯃꯇꯥꯡꯗ ꯈꯔ ꯋꯥꯍꯪ ꯈꯔ ꯊꯝꯕꯤꯌꯣꯅ ꯍꯥꯏꯕꯤꯔꯛꯄꯁꯤ ꯑꯩꯈꯣꯏꯒꯤ ꯗꯤꯄꯥꯔꯠꯃꯦꯟꯠꯀꯤ ꯑꯣꯏꯅꯗꯤ ꯑꯩꯈꯣꯏꯅ ꯃꯌꯥꯝꯗ ꯄꯥꯎꯖꯦꯟꯅꯤꯡꯕ ꯈꯔ ꯑꯩ ꯊꯝꯖꯒꯦ꯫ ꯍꯥꯔ ꯑꯁꯤ ꯃꯃꯥꯡꯗꯁꯨ ꯄꯟꯖꯈ꯭ꯔꯦ, ꯑꯩꯈꯣꯏꯒꯤ ꯗꯤꯄꯥꯔꯠꯃꯦꯟꯠꯇꯒꯤ, ꯍꯦꯗ ꯑꯣꯐꯤꯁꯇꯒꯤ, ꯊꯥꯏꯅ ꯊꯥꯏꯅ ꯍꯦꯗ ꯑꯣꯐꯤꯁꯇꯒꯤ ꯃꯌꯥꯝꯗ ꯂꯧ ꯂꯥꯛꯄꯤꯌꯨ, ꯑꯗꯨꯗꯒꯤ ꯗꯤꯁꯇ꯭ꯔꯤꯕ꯭ꯌꯨꯁꯟ ꯇꯧꯒꯅꯤ ꯍꯦꯛ ꯍꯥꯏꯕꯗꯨꯗ ꯌꯥꯝꯅ ꯑꯋꯥꯕ ꯊꯦꯡꯅꯕꯗꯣ꯫ ꯑꯗꯨꯅ ꯃꯔꯝ ꯑꯣꯏꯔꯒ ꯍꯧꯖꯤꯛꯀꯤ ꯏꯍꯥꯟ ꯍꯥꯟꯕ ꯑꯩꯈꯣꯏꯒꯤ ꯖꯨꯟ 15ꯗꯒꯤ ꯍꯧꯅ ꯃꯃꯥꯡ ꯆꯍꯤꯗꯁꯨ ꯇꯧꯖꯈꯤ꯫ ꯃꯃꯥꯡ ꯆꯍꯤꯗ ꯃꯐꯝ 100 ꯍꯦꯟꯅ ꯑꯩꯈꯣꯏꯒꯤ ꯌꯦꯟꯊꯣꯛꯄꯒꯤ ꯄ꯭ꯔꯣꯒ꯭ꯔꯥꯝ ꯇꯧꯈꯤ꯫ ꯍꯟꯗꯛꯀꯤ ꯑꯣꯏꯅꯗꯤ ꯖꯨꯟꯒꯤ ꯇꯥꯡ 15ꯗꯒꯤ ꯍꯧꯗꯣꯏꯁꯤ ꯖꯨꯟꯒꯤ ꯇꯥꯡ 30 ꯐꯥꯎꯒꯤ ꯃꯅꯨꯡꯁꯤꯗ ꯃꯐꯝ 47ꯅꯤ, ꯑꯩꯈꯣꯏ ꯏꯍꯥꯟ ꯍꯥꯟꯕꯒꯤ ꯐꯥꯔꯁ ꯐꯦꯁꯀꯤ ꯑꯣꯏꯅ ꯍꯥꯏꯇꯥꯔꯦꯀꯣ꯫ ꯑꯗꯨ ꯍꯧꯖꯤꯛ ꯐꯥꯔꯁ ꯐꯦꯁꯀꯤ ꯑꯣꯏꯅꯅꯤ꯫ ꯃꯁꯤ ꯑꯩꯈꯣꯏꯅ ꯆꯥꯎꯔꯥꯛ ꯆꯥꯎꯔꯥꯛꯄ ꯑꯩꯈꯣꯏꯁꯨ ꯗꯤꯁꯇ꯭ꯔꯤꯛꯀꯤ ꯃꯦꯟ ꯄꯥꯋꯔꯒꯤ ꯃꯇꯨꯡ ꯏꯟꯅ ꯑꯩꯈꯣꯏꯅ ꯑꯦꯔꯦꯟꯖ ꯇꯧꯖꯕꯅꯤ꯫ ꯍꯥꯏꯗꯤ ꯑꯩꯈꯣꯏꯒꯤ ꯃꯦꯟ ꯆꯠꯂꯒ ꯍꯥꯔꯁꯦ ꯁꯤꯗꯒꯤ ꯇ꯭ꯔꯛꯇ ꯍꯥꯞꯄꯒ ꯄꯨꯔꯒ ꯌꯦꯟꯊꯣꯛꯎꯕꯒꯤ ꯄ꯭ꯔꯣꯒ꯭ꯔꯥꯝ ꯇꯧꯕ ꯍꯥꯏꯕꯁꯤ, ꯃꯁꯤ ꯑꯩꯈꯣꯏ ꯃꯦꯟ ꯄꯥꯋꯔꯗꯁꯨ ꯌꯥꯝꯅ ꯑꯗꯨꯒꯨꯝꯕꯒꯤ ꯆꯦꯂꯦꯟꯖ ꯑꯃꯅꯤ꯫ ꯑꯗꯨꯃꯛꯄꯨ ꯃꯁꯤ ꯇꯧꯗꯕ ꯌꯥꯗꯕ ꯊꯕꯛꯇꯤ ꯑꯣꯏꯕ꯫ ꯑꯗꯨꯅ ꯃꯦꯟ ꯄꯥꯋꯔꯒꯤ ꯑꯩꯈꯣꯏꯒꯤ ꯃꯑꯣꯡꯁꯤ ꯌꯦꯡꯉꯒ ꯑꯍꯥꯟꯕ 47ꯀꯤ ꯃꯐꯝ ꯑꯁꯤ ꯁꯤꯟꯖꯕꯅꯤ꯫ ꯀꯔꯝ ꯀꯔꯝꯕ ꯗꯤꯁꯇ꯭ꯔꯤꯛꯇ ꯑꯣꯏꯒꯅꯤ ꯁꯥꯔ ꯑꯗꯨꯗꯤ? ꯃꯁꯤ ꯗꯤꯁꯇ꯭ꯔꯤꯛ ꯂꯣꯏꯅꯃꯛꯀꯤꯅꯤ꯫ ꯃꯅꯤꯄꯨꯔ ꯑꯣꯜ ꯗꯤꯁꯇ꯭ꯔꯤꯛꯀꯤꯅꯤ꯫ ꯑꯩꯈꯣꯏ ꯗꯤꯁꯇ꯭ꯔꯤꯛ ꯑꯃꯠꯇ ꯆꯤꯊꯕꯒꯤ ꯑꯗꯨꯒꯨꯝꯕꯒꯤ ꯀꯩꯅꯣ ꯂꯩꯇꯦ꯫ ꯗꯤꯁꯇ꯭ꯔꯤꯛ ꯂꯣꯏꯅꯃꯛ ꯀꯚꯔ ꯇꯧꯔꯒ 47 ꯑꯁꯤ ꯑꯩꯈꯣꯏꯒꯤ ꯗꯤꯁꯇ꯭ꯔꯤꯛꯀꯤ ꯑꯣꯐꯤꯁꯥꯔ ꯃꯌꯥꯝꯗꯒꯤ ꯔꯤꯄꯣꯔꯠꯁꯦ ꯈꯣꯝꯒꯠꯂꯒ ꯀꯥꯏ ꯀꯥꯏ ꯇꯧꯁꯤꯒꯦꯅ ꯇꯧꯔꯒ ꯑꯩꯈꯣꯏꯒꯤ 47ꯁꯤ ꯏꯍꯥꯟ ꯍꯥꯟꯅ ꯃꯁꯤꯗ ꯌꯦꯟꯊꯣꯛꯄꯒꯤ ꯄ꯭ꯔꯣꯒ꯭ꯔꯥꯝ ꯇꯧꯔꯅꯤꯅ ꯑꯩꯈꯣꯏ ꯄꯕ꯭ꯂꯤꯁꯇꯤ ꯇꯧꯖꯈ꯭ꯔꯦ꯫ ꯑꯗꯨꯃꯛꯄꯨ 47ꯁꯤꯅ ꯑꯔꯣꯏꯕꯗꯤ ꯅꯠꯇꯦ꯫ 47ꯁꯤꯅ ꯑꯍꯥꯟꯕꯒꯤ ꯆꯥꯎꯔꯥꯛ ꯆꯥꯎꯔꯥꯛꯄ ꯍꯥꯏꯇꯥꯔꯦ, ꯐꯥꯔꯃꯔ ꯃꯌꯥꯝꯗ ꯑꯦꯔꯤꯌꯥꯁꯤ ꯂꯣꯏꯅꯃꯛ ꯀꯚꯔ ꯇꯧꯅꯕꯒꯤ ꯍꯥꯏꯇꯥꯔꯦ, ꯑꯗꯨꯃꯥꯏꯅ ꯁꯤꯟꯖꯕꯅꯤ꯫ ꯑꯗꯨꯗ ꯐꯥꯔꯃꯔ ꯒ꯭ꯔꯨꯞ ꯃꯌꯥꯝꯗꯒꯤ, ꯑꯩꯈꯣꯏꯒꯤ ꯑꯣꯅꯔꯦꯕꯜ MLA ꯃꯌꯥꯝꯗꯒꯤꯁꯨ ꯑꯩꯈꯣꯏꯗ ꯁꯖꯦꯁꯟ ꯄꯤꯕꯤꯔꯛꯄ ꯌꯥꯎꯏ꯫ ꯁꯨꯃꯥꯏ ꯁꯨꯃꯥꯏꯅ ꯇꯧꯗꯅ ꯅꯪꯒꯤꯁꯦ ꯃꯐꯝ ꯈꯔ ꯁ꯭ꯋꯥꯏꯁꯤꯗ ꯍꯥꯞꯆꯤꯟꯕꯤꯔꯒꯗꯤ ꯐꯥꯔꯃꯔ ꯃꯌꯥꯝꯗ ꯈꯔ ꯍꯦꯟꯅ ꯃꯣꯏꯗ ꯈꯔ ꯈꯨꯗꯣꯡꯆꯥꯕ ꯈꯔ ꯂꯩꯒꯅꯤꯅ ꯍꯥꯏꯔꯛꯄꯁꯨ ꯌꯥꯎꯏ꯫ ꯐꯥꯔꯃꯔ ꯒ꯭ꯔꯨꯞ ꯃꯌꯥꯝꯗꯩꯁꯨ ꯍꯥꯏꯔꯛꯄ ꯌꯥꯎꯏ꯫ ꯑꯗꯒꯤ ꯐꯥꯔꯃꯔ ꯃꯁꯥꯅ ꯍꯥꯏꯔꯛꯄꯁꯨ ꯌꯥꯎꯏ꯫ ꯑꯩꯈꯣꯏꯒꯤ ꯑꯣꯅꯔꯦꯕꯜ MLA ꯃꯌꯥꯝꯅ ꯑꯩꯈꯣꯏꯗ ꯁꯖꯦꯁ ꯇꯧꯕꯤꯔꯛꯄꯁꯨ ꯌꯥꯎꯏ꯫ ꯑꯗꯨ ꯑꯩꯈꯣꯏ ꯂꯣꯏꯅꯃꯛ ꯂꯧꯁꯤꯟꯖꯩ꯫ ꯑꯗꯨꯒ ꯑꯍꯥꯟꯕ ꯐꯦꯁꯁꯤꯒꯤ ꯃꯇꯨꯡꯗ ꯍꯥꯏꯇꯥꯔꯦ, ꯃꯔꯛꯇ ꯑꯣꯏꯔꯛꯄꯁꯨ ꯌꯥꯏ, ꯑꯩꯈꯣꯏꯒꯤ ꯔꯤꯀ꯭ꯋꯥꯏꯔꯃꯦꯟꯗꯨꯒꯤ ꯃꯇꯨꯡ ꯏꯟꯅꯀꯣ, ꯃꯔꯛꯇ ꯑꯣꯏꯔꯛꯄꯁꯨ ꯌꯥꯏ꯫ ꯑꯗꯨꯒ ꯂꯣꯀꯦꯁꯟ, ꯑꯦꯗꯤꯁꯅꯦꯜ ꯂꯣꯀꯦꯁꯟ ꯈꯔꯁꯨ ꯁꯣꯏꯗꯅ ꯍꯥꯞꯆꯤꯟꯖꯔꯛꯈꯤꯅꯤ꯫ ꯍꯟꯗꯛꯀꯤ ꯑꯣꯏꯅꯗꯤ ꯑꯦꯠꯂꯤꯁ ꯑꯩꯈꯣꯏꯅ ꯃꯐꯝꯁꯦ 150ꯃꯨꯛꯇꯤ ꯑꯩꯈꯣꯏ ꯇꯧꯒꯦꯅ ꯄ꯭ꯂꯥꯟ ꯇꯧꯔꯤ꯫ ꯑꯗꯨꯒ ꯃꯁꯤ ꯖꯨꯟꯒꯤ ꯃꯇꯨꯡꯗꯁꯨ ꯑꯗꯨꯝ ꯇꯧꯕ ꯌꯥꯔꯤ ꯄ꯭ꯔꯣꯒ꯭ꯔꯥꯝꯁꯦ, ꯃꯔꯝꯗꯤ ꯃꯇꯝꯁꯦ ꯑꯗꯨꯝ ꯌꯥꯝ ꯌꯥꯝꯅ ꯌꯥꯔꯤ ꯍꯥꯏꯔꯤꯕꯀꯣ꯫ ꯖꯨꯟꯒꯤ ꯇꯥꯡ 15ꯗꯩ ꯍꯧꯕꯁꯦ ꯃꯤ ꯈꯔꯅꯗꯤ ꯍꯥꯔꯁꯦ ꯉꯟꯇꯥ ꯌꯦꯟꯊꯣꯛꯈ꯭ꯔꯒ, ꯉꯟꯇꯥ ꯂꯣꯏꯁꯤꯟꯈ꯭ꯔꯒ ꯍꯌꯦꯡ ꯂꯧ ꯃꯇꯝꯗ ꯍꯥꯔ ꯂꯩꯍꯧꯔꯣꯏꯀꯣ ꯍꯥꯏꯅ ꯍꯥꯏꯕꯁꯨ ꯌꯥꯎꯏ꯫ ꯍꯣꯏ, ꯑꯗꯨꯕꯨ ꯂꯧ ꯁꯤꯡꯒꯤ ꯊꯕꯛꯇꯤ ꯍꯧꯖꯤꯛ ꯂꯧꯁꯦ ꯃꯌꯥꯝꯅ ꯍꯥꯏꯅꯗꯣꯏꯁꯦ, ꯃꯌꯥꯝꯅ ꯍꯥꯏꯅꯔꯤꯁꯦ, ꯂꯧꯒꯤ ꯃꯇꯝꯗꯤ ꯖꯨꯂꯥꯏꯗ ꯌꯦꯟꯒꯗꯕꯅꯤ, ꯖꯨꯟꯗ ꯌꯦꯜꯂꯤꯁꯦ ꯀꯔꯤ ꯃꯔꯝꯒꯤꯅꯣ ꯀꯥꯏꯅ ꯍꯪꯕꯁꯨ ꯌꯥꯎꯏ꯫ ꯑꯗꯨꯕꯨ ꯑꯩꯈꯣꯏ ꯁꯥꯏꯟꯇꯤꯁ ꯃꯌꯥꯝ, ꯑꯦꯛꯁꯄꯔꯠ ꯃꯌꯥꯝ ꯇꯥꯟꯅꯔꯒ ꯍꯥꯏꯇꯥꯔꯦꯀꯣ, ꯃꯁꯤ ꯖꯨꯟꯒꯤꯁꯤꯗ ꯈꯤꯇꯪ ꯍꯧꯔꯒꯗꯤ ꯐꯥꯔꯃꯔ ꯃꯌꯥꯝꯗꯁꯨ ꯍꯦꯛ ꯍꯥꯔꯗꯣ, ꯃꯥꯒꯤ ꯃꯌꯨꯝꯁꯤꯗ, ꯃꯥꯒꯤ ꯐꯥꯔꯝꯗꯨꯗ, ꯃꯥꯒꯤ ꯃꯌꯨꯝꯗꯨꯗ ꯍꯥꯔꯗꯣ ꯈꯔ ꯃꯥꯒꯤ ꯗꯔꯀꯥꯔ ꯂꯩꯕꯗꯣ ꯈꯔ ꯄꯩꯁꯤꯜꯂꯒ ꯍꯥꯟꯅꯗꯩ ꯂꯩꯔꯦ ꯍꯥꯏꯔꯒꯗꯤ ꯃꯉꯣꯟꯗꯁꯨ ꯋꯥꯈꯟꯗꯣ ꯀꯣꯝꯅ ꯍꯥꯏꯇꯥꯔꯦ, ꯃꯥꯒꯤ ꯂꯧ ꯎꯕꯒꯤ ꯍꯌꯦꯡ ꯂꯧꯒꯤ ꯆꯞ ꯆꯥꯅ ꯃꯥꯅ ꯈꯣꯏꯔꯛꯀꯗꯕ ꯃꯇꯝꯗꯨꯗ, ꯍꯣꯏ, ꯂꯧ ꯁꯤꯖꯤꯟꯅꯅꯤꯡꯕ ꯃꯇꯝꯗ, ꯁꯤꯖꯤꯟꯅꯅꯤꯡꯕ ꯃꯇꯝꯗ, ꯃꯥꯗꯤ ꯂꯧ ꯈꯣꯏꯒꯗꯕ ꯃꯇꯝꯗꯨꯗ ꯍꯥꯔꯒꯤ ꯀ꯭ꯌꯨ ꯂꯦꯞ ꯂꯩꯔꯒꯗꯤ, ꯑꯗꯨꯒꯤꯁꯨ ꯍꯥꯔꯗꯣ ꯐꯪꯗꯣꯏꯔꯥ ꯐꯪꯉꯣꯏꯗꯣꯏꯔꯥ ꯍꯥꯏꯅꯁꯨ ꯃꯉꯣꯟꯗ ꯑꯗꯨꯒꯨꯝꯕ ꯈꯟꯖꯥꯟꯅꯕ ꯑꯃꯁꯨ ꯂꯩꯕ ꯍꯥꯏꯇꯥꯔꯦ꯫ ꯑꯗꯨꯅ ꯃꯥꯒꯤ ꯍꯦꯛ ꯗꯔꯀꯥꯔ ꯂꯩꯕ ꯃꯇꯝꯗꯨꯗꯒꯤ ꯑꯦꯠꯂꯤꯁ ꯅꯨꯃꯤꯠ 10, 15 ꯑꯃ ꯉꯟꯅ ꯄꯤꯕꯤꯔꯒꯗꯤ ꯋꯥꯈꯟꯗꯁꯨ ꯃꯉꯣꯟꯗ, "ꯄꯣꯠꯁꯦ ꯑꯩꯒꯤ ꯂꯧ ꯎꯕꯗ ꯆꯪꯒꯗꯕ ꯄꯣꯠꯆꯩꯉꯩ ꯑꯩꯉꯣꯟꯗ ꯂꯣꯏ ꯄꯩꯈꯠꯂꯒ ꯂꯩꯔꯦ"꯫ ꯑꯗꯨꯅ ꯑꯩꯅ ꯋꯥꯈꯟꯗ ꯃꯥꯅ ꯇꯧꯅꯤꯡꯕ ꯃꯑꯣꯡꯗ ꯌꯥꯝꯅ ꯐ꯭ꯔꯤꯂꯤ ꯍꯥꯏꯇꯥꯔꯦ, ꯐꯥꯔꯃꯔꯗꯨꯅ ꯑꯗꯨꯒꯤ ꯄ꯭ꯔꯣꯒ꯭ꯔꯥꯝ ꯁꯤꯟꯅꯕꯒꯤ ꯑꯗꯨ ꯃꯣꯏ ꯋꯥꯈꯜꯂꯣꯟꯗ ꯇꯧꯕꯅꯤ꯫ ꯑꯅꯤꯁꯨꯕꯗ, ꯑꯦꯛꯁꯄꯔꯠ ꯃꯌꯥꯝꯅꯁꯨ ꯍꯥꯏꯅꯕꯤ, ꯑꯩꯈꯣꯏꯒꯤ ꯑꯍꯥꯟꯕ ꯂꯧ ꯈꯣꯏꯕꯒꯤ ꯇꯥꯏꯃꯤꯡ ꯍꯥꯏꯇꯥꯔꯦ, ꯂꯧ ꯈꯣꯏꯕꯒꯤ ꯃꯇꯝꯁꯤꯗꯁꯨ ꯈꯔ ꯆꯥꯏꯍꯧꯒꯗꯕꯅꯤ꯫ ꯃꯁꯤ ꯑꯩꯈꯣꯏꯒꯤ ꯑꯦꯛꯁꯄꯔꯠ ꯃꯌꯥꯝꯅ ꯇꯥꯛꯄꯤꯔꯛꯄꯅꯤ꯫ ꯃꯗꯨꯅ ꯃꯃꯥꯡꯗꯗꯤ ꯑꯩꯈꯣꯏ ꯈꯤꯇꯪ ꯈꯤꯇꯪ ꯍꯦꯛ ꯊꯦꯡꯒꯦ ꯇꯧꯕ ꯌꯥꯎꯋꯤ꯫ ꯑꯗꯨꯅ ꯈꯔ ꯉꯟꯅ ꯄꯤꯔꯤꯁꯤꯅ ꯐꯩ꯫ ꯑꯁꯤꯒꯤ ꯂꯧ ꯈꯣꯏꯕꯒꯤ ꯇꯥꯏꯃꯤꯡꯁꯤꯗ ꯑꯍꯥꯟꯕ ꯗꯣꯁ ꯑꯃꯗꯤ ꯁꯣꯏꯗꯅ ꯆꯥꯏꯍꯧꯒꯗꯕꯅꯦꯅ ꯑꯗꯨꯒꯨꯝꯕꯒꯤꯁꯨ ꯍꯥꯏꯔꯛꯄ꯫ ꯑꯗꯨꯒ ꯈ꯭ꯋꯥꯏꯗꯒꯤ ꯃꯔꯨꯑꯣꯏꯕ ꯑꯃꯇꯪ ꯑꯩꯅ ꯉꯁꯤꯒꯤ ꯄ꯭ꯔꯣꯒ꯭ꯔꯥꯝꯁꯤꯒꯤ ꯇꯥꯟꯖꯥ ꯂꯧꯖꯔꯒ ꯑꯩꯅ ꯍꯥꯏꯖꯅꯤꯡꯕꯁꯤ, ꯑꯩꯈꯣꯏꯒꯤ ꯁ꯭ꯇꯦꯠ ꯒꯣꯚꯔꯟꯃꯦꯟꯠꯅ, ꯑꯣꯅꯔꯦꯕꯜ ꯆꯤꯐ ꯃꯤꯅꯤꯁꯇꯔꯅꯁꯨ ꯃꯃꯥꯡꯗ ꯑꯄꯤꯜ ꯇꯧꯕꯤꯈ꯭ꯔꯦ, ꯃꯅꯤꯄꯨꯔꯗ ꯍꯥꯔ, ꯀꯦꯃꯤꯀꯦꯜ ꯐꯔꯇꯤꯂꯥꯏꯖꯔ ꯍꯥꯏꯇꯥꯔꯦ, ꯀꯦꯃꯤꯀꯦꯜ ꯐꯔꯇꯤꯂꯥꯏꯖꯔ ꯑꯁꯤ ꯋꯥꯠꯇꯅ ꯂꯩ꯫ ꯑꯩꯈꯣꯏ ꯍꯟꯗꯛꯁꯦ ꯈꯤꯇꯪ ꯃꯤꯄꯥꯏꯕ ꯃꯇꯥꯡꯁꯨ ꯌꯥꯎꯔꯨꯔꯦ꯫ ꯍꯥꯏꯗꯤ ꯏꯟꯇꯔꯅꯦꯁꯅꯦꯜ ꯑꯩꯈꯣꯏꯒꯤ ꯄ꯭ꯔꯦꯁꯔ ꯃꯌꯥꯝ ꯑꯃ ꯀꯣ, ꯑꯩꯈꯣꯏꯒꯤ ꯏꯔꯥꯟꯒꯤ ꯂꯥꯟ ꯇꯧꯁꯤꯜꯂꯛꯄ ꯈꯣꯠꯂꯛꯄ ꯑꯁꯤꯅ ꯍꯥꯔꯒꯤ ꯁꯣꯔꯇꯦꯖꯁꯦ ꯈꯔ ꯂꯩꯒꯗ꯭ꯔꯥ ꯍꯥꯏꯅ ꯑꯗꯨꯒꯨꯝꯕ ꯆꯤꯡꯅꯔꯛꯄꯗꯒꯤ ꯑꯩꯈꯣꯏ ꯉꯟꯇꯥꯅ ꯄ꯭ꯔꯤꯄꯦꯔꯦꯁꯟ ꯇꯧꯔꯒ ꯉꯟꯇꯥꯅ ꯍꯥꯔꯁꯦ ꯈꯔ ꯃꯥꯔꯆ, ꯑꯦꯄ꯭ꯔꯤꯜ ꯁ꯭ꯋꯥꯏꯗꯒꯤ ꯑꯩꯈꯣꯏ ꯃꯔꯥꯡ ꯀꯥꯏꯅ ꯆꯤꯡꯁꯤꯜꯂꯒ ꯊꯝꯍꯧꯔꯦ, ꯑꯁꯤꯒꯨꯝꯕ ꯊꯣꯛꯂꯛꯇꯅꯕ ꯍꯥꯏꯅ꯫ ꯑꯗꯨꯃꯛꯄꯨ ꯀꯦꯃꯤꯀꯦꯜ ꯐꯔꯇꯤꯂꯥꯏꯖꯔꯁꯤ ꯑꯩꯈꯣꯏ ꯃꯔꯥꯡ ꯀꯥꯏꯅ ꯃꯅꯤꯄꯨꯔꯒꯤ ꯋꯥꯠꯇꯅꯕ ꯂꯩꯔꯦ ꯍꯥꯏꯔꯒꯁꯨ, ꯍꯟꯗꯛꯀꯤ ꯁꯤꯖꯟꯁꯤꯗꯤ ꯑꯩꯈꯣꯏꯒꯤ ꯗꯤꯄꯥꯔꯠꯃꯦꯟꯒꯤ ꯃꯥꯏꯀꯩꯗꯒꯤ ꯑꯩꯈꯣꯏꯅ ꯄꯤꯖꯔꯤꯕ ꯃꯦꯁꯦꯖ ꯑꯃꯗꯤ ꯑꯩꯈꯣꯏꯅ ꯇꯧꯖꯔꯤꯕ ꯄ꯭ꯔꯣꯒ꯭ꯔꯥꯝ ꯑꯁꯤ ꯀꯦꯃꯤꯀꯦꯜ ꯐꯔꯇꯤꯂꯥꯏꯖꯔꯁꯤ ꯍꯟꯊꯍꯟꯕ, ꯀꯦꯃꯤꯀꯦꯜ ꯐꯔꯇꯤꯂꯥꯏꯖꯔꯁꯤ ꯍꯟꯊꯍꯜꯂꯒ ꯉꯁꯥꯏꯒꯤ ꯕꯥꯏꯑꯣ ꯐꯔꯇꯤꯂꯥꯏꯖꯔ ꯑꯃꯗꯤ ꯑꯣꯔꯒꯥꯅꯤꯛ ꯐꯔꯇꯤꯂꯥꯏꯖꯔꯅ ꯃꯍꯨꯠ ꯁꯤꯟꯕ ꯍꯥꯏꯅꯀꯣ꯫ ꯑꯗꯨꯅ ꯅꯦꯆꯔꯦꯜ ꯐꯥꯔꯃꯤꯡꯁꯨ ꯑꯩꯈꯣꯏ ꯄ꯭ꯔꯣꯃꯣꯠ ꯇꯧꯖꯔꯤ꯫ ꯃꯃꯥꯡꯒꯤ ꯆꯍꯤꯗ 4000 ꯍꯦꯛꯇꯦꯔ, ꯆꯤꯡꯗ ꯇꯝꯗ ꯄꯨꯜꯂꯒ 4000 ꯍꯦꯛꯇꯦꯔ ꯃꯃꯥꯡ ꯆꯍꯤꯗ ꯅꯦꯆꯔꯦꯜ ꯐꯥꯔꯃꯤꯡ ꯄ꯭ꯔꯣꯃꯣꯠ ꯇꯧꯖꯈ꯭ꯔꯦ꯫ ꯅꯦꯆꯔꯦꯜ ꯐꯥꯔꯃꯤꯡ ꯑꯁꯤ ꯑꯩꯈꯣꯏ ꯀꯦꯃꯤꯀꯦꯜ ꯑꯝꯇ ꯆꯥꯏꯗꯕꯤꯅꯤꯀꯣ꯫ ꯍꯟꯗꯛ ꯆꯍꯤꯁꯨ 4000 ꯍꯦꯛꯇꯦꯔ ꯑꯃ ꯅꯦꯆꯔꯦꯜ ꯐꯥꯔꯃꯤꯡ ꯇꯧꯒꯅꯤ꯫ ꯑꯗꯨꯒꯤ ꯃꯊꯛꯇ ꯄꯔꯤ 3000 ꯑꯃꯅ, 3000 ꯍꯦꯛꯇꯦꯔ ꯑꯃꯅ ꯑꯩꯈꯣꯏꯒꯤ ꯃꯣꯗꯦꯜ ꯚꯤꯂꯦꯖ ꯃꯥꯄꯟ ꯑꯃ ꯀꯟꯅ ꯁꯦꯠꯑꯞ ꯇꯧꯅꯕꯒꯤ ꯁ꯭ꯇꯦꯞ ꯀꯟꯅ ꯂꯧꯈꯠꯂꯤ꯫ ꯃꯣꯗꯦꯜ ꯚꯤꯂꯦꯖ ꯃꯌꯥꯝꯁꯤꯒ ꯑꯗꯨꯒ ꯑꯇꯣꯞꯄ ꯑꯈꯟꯅꯕ ꯑꯦꯔꯤꯌꯥ ꯈꯔ ꯏꯟꯇꯔꯦꯁ ꯂꯩꯕ ꯐꯥꯔꯃꯔ ꯃꯌꯥꯝ ꯑꯃ ꯈꯣꯝꯒꯠꯂꯒ ꯀꯦꯃꯤꯀꯦꯜ ꯐꯔꯇꯤꯂꯥꯏꯖꯔ ꯑꯁꯤ ꯑꯦꯠꯂꯤꯁ ꯑꯃꯨꯛꯇ ꯂꯣꯏ ꯁꯤꯟꯗꯣꯛꯄꯗꯤ ꯌꯥꯕ ꯅꯠꯇꯦꯕꯀꯣ꯫ ꯑꯗꯨꯅ 25%ꯒꯨꯝꯕ ꯍꯟꯊꯍꯜꯂꯒ ꯇꯞꯅ ꯑꯗꯨꯒꯤ ꯇꯞꯅ ꯑꯗꯨꯒꯤ ꯃꯍꯨꯠꯇ ꯕꯥꯏꯑꯣ ꯐꯔꯇꯤꯂꯥꯏꯖꯔꯒ ꯔꯤꯄ꯭ꯂꯦꯁ ꯇꯧꯁꯤꯟꯕꯁꯦ꯫ ꯍꯣꯏ, ꯑꯣꯔꯒꯥꯅꯤꯛ ꯐꯔꯇꯤꯂꯥꯏꯖꯔꯅ ꯔꯤꯄ꯭ꯂꯦꯁ ꯇꯧꯕꯒꯤ ꯑꯗꯨꯒꯨꯝꯕꯒꯤ ꯄ꯭ꯔꯣꯒ꯭ꯔꯥꯝ ꯑꯁꯤ ꯑꯩꯈꯣꯏ ꯁꯣꯏꯗꯅ ꯇꯧꯖꯒꯅꯤ꯫ ꯑꯗꯨꯅ ꯁꯨꯝ ꯁꯨꯃꯥꯏꯅ ꯇꯧꯔ ꯇꯧꯔꯒ ꯑꯩꯈꯣꯏꯒꯤ ꯆꯠꯊꯔ ꯆꯠꯊꯔꯒ ꯃꯃꯥꯡ ꯆꯍꯤꯗ ꯑꯦꯔꯤꯌꯥ ꯈꯔ ꯑꯩꯈꯣꯏ ꯀꯦꯃꯤꯀꯦꯜ ꯐꯔꯇꯤꯂꯥꯏꯖꯔꯒꯤ ꯃꯍꯨꯠꯇ ꯕꯥꯏꯑꯣꯒ ꯑꯣꯔꯒꯥꯅꯤꯛꯀꯅ 25% ꯔꯤꯄ꯭ꯂꯦꯁ ꯇꯧꯕ ꯌꯥꯎꯈ꯭ꯔꯦ꯫ ꯍꯟꯗꯛꯀꯤ ꯆꯍꯤꯗꯗꯤ ꯍꯥꯏꯔꯤꯕ ꯑꯦꯔꯤꯌꯥ, ꯑꯦꯔꯤꯌꯥꯕꯨꯗꯤ ꯌꯥꯝ ꯆꯥꯎꯗꯦ, ꯄꯔꯤ 20-30 ꯈꯛꯇꯅꯤ꯫ ꯍꯥꯏꯔꯤꯕ ꯑꯦꯔꯤꯌꯥꯗꯨꯗꯤ ꯍꯟꯗꯛꯀꯤ ꯆꯍꯤꯗꯗꯤ 50% ꯔꯤꯄ꯭ꯂꯦꯁ ꯇꯧꯈ꯭ꯔꯅꯦꯕ꯫ ꯃꯥꯒꯤ ꯀꯦꯃꯤꯀꯦꯜꯗꯨ 50% ꯍꯟꯊꯈ꯭ꯔꯅꯦꯕ꯫ ꯑꯗꯨꯃꯥꯏꯅ ꯃꯥꯁꯦ ꯆꯍꯤ ꯆꯍꯤ ꯁꯨꯝ ꯑꯣꯟꯈꯠꯂꯛꯄꯗ ꯂꯥꯁꯇ ꯄꯨꯂꯞ 100% ꯑꯣꯏꯍꯟꯒꯗꯕ ꯑꯗꯨꯒꯨꯝꯕꯒꯤ ꯄ꯭ꯂꯥꯟ ꯄꯥꯏꯈꯠꯆꯔꯤ꯫ ꯉꯁꯥꯏꯒꯤ PM ꯀꯤꯁꯥꯟꯒꯤ ꯃꯇꯥꯡꯗ ꯑꯩ ꯍꯥꯏꯖꯔꯛꯀꯦ꯫ ꯃꯁꯤ ꯆꯞ ꯆꯥꯅ ꯑꯩꯈꯣꯏꯒꯤ ꯖꯨꯂꯥꯏꯗ PM ꯀꯤꯁꯥꯟꯒꯤ ꯕꯦꯅꯤꯐꯤꯠ ꯂꯨꯄꯥ 2000 ꯐꯪꯗꯣꯏꯅꯤ꯫ ꯍꯥꯏꯔꯤꯕ 23rd ꯁꯨꯕ ꯏꯟꯁꯇꯣꯜꯃꯦꯟꯁꯦ꯫ 23rd ꯁꯨꯕ ꯏꯟꯁꯇꯣꯜꯃꯦꯟꯁꯦ꯫ ꯍꯥꯏꯔꯤꯕ ꯏꯟꯁꯇꯣꯜꯃꯦꯟꯁꯤꯅ ꯃꯥꯒꯤ ꯕꯥꯏꯑꯣ ꯐꯔꯇꯤꯂꯥꯏꯖꯔ ꯑꯃꯗꯤ ꯑꯣꯔꯒꯥꯅꯤꯛ ꯐꯔꯇꯤꯂꯥꯏꯖꯔ ꯂꯩꯕꯗ ꯑꯗꯣꯝꯗ ꯁꯤꯖꯤꯟꯅꯕꯤꯌꯨ ꯍꯥꯏꯅ ꯑꯩꯈꯣꯏꯒꯤ ꯗꯤꯄꯥꯔꯠꯃꯦꯟꯒꯤ ꯃꯥꯏꯀꯩꯗꯒꯤ ꯑꯄꯤꯜ ꯇꯧꯖꯔꯤ꯫ ꯌꯥꯝ ꯅꯨꯡꯉꯥꯏꯖꯩ, ꯗꯤꯔꯦꯛꯇꯔꯅ ꯃꯌꯦꯛ ꯁꯦꯡꯅ ꯍꯥꯏꯕꯤꯔꯦ꯫ ꯁꯔꯀꯥꯔꯅ ꯄꯤꯔꯤꯕ ꯁ꯭ꯀꯤꯝꯁꯤꯡꯁꯤ ꯂꯣꯏꯅꯃꯛ ꯑꯃꯒ ꯑꯃꯒ ꯏꯟꯇꯔ ꯔꯤꯂꯦꯇꯦꯗ ꯑꯣꯏꯕ, ꯍꯥꯏꯕꯗꯤ ꯂꯧꯎ ꯁꯤꯡꯎꯒꯤ ꯃꯈꯥꯗ ꯂꯥꯛꯏꯕ ꯁ꯭ꯀꯤꯝꯁꯤꯡꯁꯦ ꯂꯣꯏꯅꯃꯛ ꯑꯃꯅ ꯑꯃꯗ ꯃꯇꯦꯡ ꯄꯥꯡꯁꯤꯟꯅꯕ ꯉꯥꯛꯇꯅꯤ꯫ ꯑꯗꯨꯒꯤ ꯃꯊꯛꯇ ꯑꯃꯨꯛ ꯃꯅꯤꯄꯨꯔ ꯁꯔꯀꯥꯔꯅ ꯑꯃꯨꯛꯀ ꯉꯁꯥꯏꯒꯤ ꯅꯦꯆꯔꯦꯜ ꯐꯥꯔꯃꯤꯡ, ꯑꯣꯔꯒꯥꯅꯤꯛ ꯐꯥꯔꯃꯤꯡꯁꯦ ꯄ꯭ꯔꯣꯃꯣꯠ ꯇꯧꯅꯕ ꯍꯣꯠꯅꯕ ꯃꯇꯝꯗꯁꯨ PM Kisan ꯁ꯭ꯀꯤꯝꯁꯤꯒ ꯆꯠꯃꯤꯟꯅꯅꯕ ꯃꯔꯤ ꯂꯩꯅꯕ ꯃꯥꯏꯀꯩꯔꯣꯝꯗ ꯄꯨꯁꯤꯟꯕꯤꯔꯛꯄꯅꯤ ꯗꯤꯔꯦꯛꯇꯔꯅ꯫ ꯃꯁꯤ ꯑꯩꯈꯣꯏꯅ ꯈꯪꯖꯕꯗꯁꯨ ꯌꯥꯝ ꯅꯨꯡꯉꯥꯏꯖꯩ꯫ ꯑꯗꯨꯒ ꯃꯈꯥ ꯆꯠꯊꯔꯛꯄꯗ ꯑꯃꯨꯛꯀ PM Kisan ꯁ꯭ꯀꯤꯝꯁꯤ ꯈꯛꯇ ꯅꯠꯇꯕ ꯑꯇꯣꯞꯄ ꯃꯅꯤꯄꯨꯔꯗ ꯀꯔꯝ ꯀꯔꯝꯕ ꯃꯈꯜꯒꯤ ꯁ꯭ꯀꯤꯝꯁꯤꯡ ꯍꯧꯖꯤꯛ ꯍꯧꯖꯤꯛ ꯏꯝꯄ꯭ꯂꯤꯃꯦꯟ ꯇꯧꯕꯤꯔꯤꯕꯒꯦ, ꯑꯗꯨꯒ ꯑꯗꯨꯒꯤꯁꯤꯡꯗꯨꯅ ꯐꯥꯔꯃꯔꯁꯤꯡꯗ ꯀꯔꯤ ꯀꯔꯤ ꯃꯇꯦꯡ ꯄꯥꯡꯂꯤꯕꯒꯦ ꯍꯥꯏꯕꯗꯨꯒꯤ ꯃꯇꯥꯡꯗꯁꯨ ꯊꯝꯕꯤꯌꯨ꯫ ꯍꯧꯖꯤꯛ ꯑꯩꯈꯣꯏꯒꯤ ꯁ꯭ꯀꯤꯝ ꯑꯇꯣꯞ ꯑꯇꯣꯞꯄ ꯌꯥꯝ ꯂꯩꯔꯦ꯫ ꯍꯧꯖꯤꯛꯀꯤ ꯑꯣꯏꯅ ꯆꯞ ꯆꯥꯕ ꯑꯩꯈꯣꯏꯒꯤ ꯐꯥꯔꯃꯔꯗ ꯀꯥꯟꯅꯕ ꯄꯤꯔꯤꯁꯦ, ꯍꯧꯖꯤꯛꯀꯤ ꯂꯧꯒꯤ ꯍꯦꯛ ꯃꯃꯥꯡꯗ ꯀꯥꯟꯅꯕ ꯄꯤꯔꯤꯁꯦ ꯍꯥꯏꯇꯥꯔꯦ꯫ ꯅꯨꯃꯤꯠ ꯈꯔꯒꯤ ꯃꯃꯥꯡꯗ ꯖꯨꯟꯒꯤ ꯇꯥꯡ 6ꯇ ꯑꯩꯈꯣꯏ ꯀ꯭ꯔꯤꯁꯤ ꯃꯦꯂꯥ ꯇꯧꯖꯈꯤꯀꯣ꯫ ꯀ꯭ꯔꯤꯁꯤ ꯃꯦꯂꯥꯁꯤꯗ ꯑꯣꯅꯔꯦꯕꯜ ꯆꯤꯐ ꯃꯤꯅꯤꯁꯇꯔꯅ ꯂꯥꯛꯄꯤꯗꯨꯅ ꯆꯤꯐ ꯒꯦꯁ ꯑꯣꯏꯅ ꯌꯥꯎꯕꯤꯔꯒ ꯀꯔꯣꯔ 4ꯒꯤ, 4.3 ꯀꯔꯣꯔꯒꯤ subvention on agriculture mechanization, agriculture mechanizationꯒꯤ ꯃꯇꯥꯡꯗ ꯇ꯭ꯔꯦꯛꯇꯔ ꯃꯌꯥꯝ ꯑꯃ, ꯑꯗꯨꯗꯒꯤ ꯃꯥꯒꯤ ꯔꯤꯄꯔ ꯃꯌꯥꯝ ꯑꯃ, ꯑꯗꯒꯤ ꯑꯇꯣꯞꯄ ꯃꯤꯅꯤ ꯔꯥꯏꯁ ꯃꯤꯜꯅꯆꯤꯡꯕ ꯑꯗꯨꯒꯨꯝꯕ ꯃꯌꯥꯝꯒꯤ ꯐꯟ ꯊꯥꯗꯣꯛꯄꯒꯤ ꯍꯥꯏꯇꯥꯔꯦꯀꯣ, ꯑꯣꯅꯔꯦꯕꯜ ꯆꯤꯐ ꯃꯤꯅꯤꯁꯇꯔ ꯃꯁꯥꯅꯁꯨ ꯑꯩꯈꯣꯏꯒꯤ ꯅꯨꯃꯤꯠꯇꯨꯗꯀꯣ, ꯇ꯭ꯔꯦꯛꯇꯔ 27 ꯃꯥꯅ ꯐ꯭ꯂꯦꯒ ꯑꯣꯐ ꯇꯧꯕꯤꯔꯝꯃꯒ ꯐꯥꯔꯃꯔ ꯃꯌꯥꯝꯗꯣ ꯃꯁꯥ ꯃꯁꯥꯗ ꯈꯨꯠꯁꯤꯟꯅꯈꯤ꯫ ꯑꯗꯨꯅ ꯁꯤ ꯆꯞ ꯆꯥꯅ ꯑꯩꯈꯣꯏꯒꯤ ꯂꯧ ꯂꯥꯛꯇ꯭ꯔꯤ ꯃꯃꯥꯡꯗ ꯑꯩꯈꯣꯏꯅ ꯅꯪꯅꯕ ꯄꯤꯖꯕ ꯍꯥꯏꯇꯥꯔꯦ꯫ ꯑꯁꯤꯅ ꯁ꯭ꯀꯤꯝꯒꯤ ꯃꯈꯥꯗ ꯁ꯭ꯀꯤꯝꯁꯤꯒꯤ ꯃꯈꯥꯗ ꯑꯣꯏꯗꯣꯏꯅꯤ꯫ ꯁ꯭ꯀꯤꯝꯁꯤꯒꯤ ꯃꯈꯥꯗ ꯑꯩꯈꯣꯏꯅ ꯇꯧꯔꯤꯁꯦ ꯁꯕꯁꯤꯗꯤ ꯑꯣꯏꯅ ꯄꯤꯖꯕꯅꯤ꯫ ꯆꯞ ꯆꯥꯕ ꯑꯩꯈꯣꯏꯒꯤ ꯐ꯭ꯔꯤꯗꯤ ꯅꯠꯇꯦ, ꯁꯕꯁꯤꯗꯤ ꯑꯣꯏꯅ ꯄꯤꯕꯅꯤ꯫ ꯑꯗꯨ ꯁꯕꯁꯤꯗꯤꯁꯦ ꯑꯩꯈꯣꯏꯅ ꯄꯤꯔꯤꯁꯦ, ꯁꯦ ꯇ꯭ꯔꯦꯛꯇꯔꯁꯦ ꯂꯨꯄꯥ ꯂꯥꯈ 12ꯃꯨꯛ ꯄꯤꯕꯁꯤꯗ ꯂꯨꯄꯥ ꯂꯥꯈ 6.5ꯒꯨꯝꯕ ꯑꯣꯏ ꯑꯩꯈꯣꯏ ꯁꯕꯁꯤꯗꯤꯁꯦꯀꯣ꯫ ꯑꯗꯨ ꯑꯗꯨꯝ ꯐꯖꯅ ꯄꯤꯕ ꯁꯕꯁꯤꯗꯤꯅꯤ꯫ ꯇꯪꯈꯥꯏ ꯑꯃꯒꯤ ꯆꯥꯡꯅꯦꯕ꯫ ꯇꯪꯈꯥꯏ ꯑꯃꯒꯤ ꯆꯥꯡꯅꯤ, 40%ꯅꯤꯕꯨꯗꯤ ꯍꯥꯏꯕ, ꯑꯗꯨ ꯑꯣꯏꯔꯒꯁꯨ ꯑꯩꯈꯣꯏꯅ ꯏꯟꯗꯤꯌꯥ ꯒꯣꯔꯃꯦꯟꯅ ꯃꯥꯒꯤ ꯃꯃꯜꯁꯦ ꯂꯦꯞꯄꯛꯄ ꯍꯥꯏꯇꯥꯔꯦ, ꯀꯦꯞ ꯇꯧꯔꯛꯄ꯫ ꯁꯦ ꯂꯥꯈ 12ꯒꯨꯝꯕ ꯄꯤꯕ ꯇ꯭ꯔꯦꯛꯇꯔ ꯂꯩꯔꯒꯗꯤ, 60 ꯍꯣꯔꯁ ꯄꯥꯋꯔꯒꯤ ꯃꯊꯛꯇ ꯂꯩꯔꯒꯗꯤ, ꯁꯦ ꯂꯨꯄꯥ ꯂꯥꯈ 6.5 ꯄꯤꯌꯨ ꯍꯥꯏꯅ, 40%ꯕꯨꯗꯤ ꯄꯟꯖꯔꯒꯁꯨ ꯂꯥꯈ 6.5 ꯍꯥꯏꯅ ꯂꯦꯞꯄꯅꯤꯅ, ꯆꯞ ꯆꯥꯅ ꯑꯩꯈꯣꯏꯒꯤ ꯂꯥꯈ 6.5, ꯑꯗꯨꯗꯒꯤ 40 ꯇꯨ 50 ꯍꯣꯔꯁ ꯄꯥꯋꯔ ꯑꯣꯏꯔꯒꯅ ꯂꯥꯈ 5.5 ꯀꯥꯏꯅ ꯑꯗꯨꯃꯥꯏꯅ ꯇꯧꯔꯒ ꯃꯣꯏꯒꯤ ꯀꯩꯅꯣ ꯑꯃ, ꯇꯦꯕꯜ ꯑꯃ ꯄꯤꯔꯤ꯫ ꯑꯗꯨꯒꯤ ꯆꯞ ꯆꯥꯅ ꯑꯗꯨꯝ ꯑꯩꯈꯣꯏꯒꯤ ꯁꯕꯁꯤꯗꯤꯗꯣ ꯄꯤ꯫ ꯑꯗꯨꯒꯤ ꯁꯕꯁꯤꯗꯤꯗꯣ ꯇꯧꯔꯒ ꯐꯥꯔꯃꯔ 27 ꯑꯃ ꯑꯩꯈꯣꯏ ꯇ꯭ꯔꯦꯛꯇꯔ ꯄꯤꯈ꯭ꯔꯦ꯫ ꯅꯨꯃꯤꯠꯇꯨꯗ ꯑꯣꯅꯔꯦꯕꯜ CMꯅꯁꯨ ꯑꯩꯈꯣꯏꯒꯤ ꯐ꯭ꯂꯦꯒ ꯑꯣꯐ ꯇꯧꯕꯤꯈ꯭ꯔꯦ꯫ ꯍꯥꯏꯔꯤꯕꯁꯤ ꯂꯧ ꯎꯕꯒꯤ ꯍꯦꯛ ꯃꯃꯥꯡꯗ ꯄꯤꯕꯅꯤꯅ, ꯂꯧ ꯎꯕꯗ ꯈꯔꯗꯤ ꯃꯇꯦꯡ ꯁꯣꯏꯗꯅ ꯑꯣꯏꯒꯅꯤꯅ ꯈꯟꯖꯩ꯫ ꯑꯗꯨꯒꯤ ꯃꯊꯛꯇ ꯍꯧꯖꯤꯛ ꯍꯧꯖꯤꯛ ꯑꯩꯈꯣꯏꯒꯤ ꯂꯝꯕꯤ ꯈꯤꯇꯪ ꯐꯔꯛ ꯇꯥꯕꯁꯤꯅ ꯑꯩꯈꯣꯏ ꯈꯤꯇꯪꯕꯨꯗꯤ, ꯃꯇꯝꯕꯨꯗꯤ ꯈꯔ ꯈꯤꯇꯪꯕꯨꯗꯤ ꯊꯦꯡꯊꯔꯦ꯫ ꯁꯣꯌꯥꯕꯤꯟ, ꯅꯨꯡ ꯍꯋꯥꯏꯁꯤ ꯑꯩꯈꯣꯏ ꯂꯝꯕꯤꯗ ꯂꯩꯔꯤ꯫ ꯑꯁꯤꯁꯨ ꯑꯌꯥꯝꯕꯁꯤꯅ ꯆꯤꯡꯔꯣꯝꯗ ꯑꯣꯏꯅ ꯄ꯭ꯔꯣꯃꯣꯠ ꯇꯧꯒꯅꯤ꯫ ꯑꯩꯈꯣꯏꯒꯤ ꯀꯩꯅꯣꯗꯗꯤ, ꯇꯝꯗꯗꯤ ꯂꯧ ꯑꯌꯥꯝꯕ ꯊꯥꯅꯕꯅꯤꯅ, ꯂꯧ ꯅꯠꯇꯕ ꯈꯤꯇꯪ ꯇꯣꯡꯈꯠꯄꯒꯨꯝꯕ ꯑꯦꯔꯤꯌꯥꯗ ꯅꯨꯡ ꯍꯋꯥꯏꯒꯨꯝꯕ ꯊꯥꯅꯤꯡꯕ ꯌꯥꯎꯔꯒꯗꯤ, ꯑꯗꯨꯁꯨ ꯑꯩꯈꯣꯏꯅ ꯃꯅꯤꯄꯨꯔ ꯒꯣꯔꯃꯦꯟꯒꯤ ꯁꯥꯏꯠꯇꯒꯤ ꯃꯗꯨ ꯁꯦꯟꯐꯝ ꯑꯝꯇ ꯂꯧꯗꯅ ꯐ꯭ꯔꯤꯗ ꯄꯤꯖꯒꯅꯤ ꯍꯥꯏꯇꯥꯔꯦ꯫ ꯃꯥꯒꯤ ꯗꯔꯀꯥꯔ ꯂꯩꯕ ꯁꯤꯠꯁꯦ, ꯃꯔꯨꯁꯦ꯫ ꯃꯔꯨꯁꯦ ꯐ꯭ꯔꯤꯗ꯫ ꯑꯩꯈꯣꯏꯅ ꯃꯔꯨꯁꯤꯁꯨ ꯑꯩꯈꯣꯏꯒꯤ ꯑꯦꯅꯤ ꯄ꯭ꯔꯥꯏꯚꯦꯠ ꯀꯝꯄꯅꯤ ꯑꯃꯗ ꯑꯃꯗ ꯍꯦꯛꯇ ꯂꯧꯕ ꯅꯠꯇꯦ꯫ ꯅꯦꯁꯅꯦꯜ ꯁꯤꯗ ꯀꯣꯔꯄꯣꯔꯦꯁꯟꯗꯒꯤ ꯗꯥꯏꯔꯦꯛꯂꯤ ꯁ꯭ꯇꯦꯠ ꯒꯣꯔꯃꯦꯟꯅ ꯂꯧꯕꯅꯤ꯫ ꯅꯦꯁꯅꯦꯜ ꯁꯤꯗ ꯀꯣꯔꯄꯣꯔꯦꯁꯟꯗꯒꯤ ꯄꯤꯔꯛꯄꯅꯤꯅ ꯉꯁꯥꯏꯒꯤ ꯃꯥꯒꯤ ꯀ꯭ꯋꯥꯟꯇꯤꯇꯤ ꯑꯃꯗꯤ ꯃꯥꯒꯤ ꯀ꯭ꯋꯥꯂꯤꯇꯤꯗꯣ ꯂꯣꯏꯅꯃꯛ ꯃꯣꯏ ꯇꯦꯁ ꯇꯧꯔꯒ ꯄꯤꯔꯛꯄꯅꯤꯅ ꯑꯗꯨꯒꯨꯝꯕꯒꯤ ꯆꯤꯡꯅꯕ ꯑꯝꯇ ꯂꯩꯇ꯭ꯔꯦ꯫ ꯑꯗꯨꯅ ꯍꯥꯏꯔꯤꯕ ꯁꯣꯌꯥꯕꯤꯟ ꯁꯤꯗ ꯑꯁꯤ ꯂꯝꯕꯤꯗ ꯂꯩꯔꯦ꯫ ꯃꯁꯤ ꯁꯣꯏꯗꯅ ꯍꯟꯗꯛꯀꯤ ꯁꯤꯖꯟꯁꯤꯗ ꯊꯥꯅꯤꯡꯕ ꯌꯥꯎꯔꯒꯗꯤ ꯑꯌꯥꯝꯕ ꯆꯤꯡꯔꯣꯝꯗ ꯑꯌꯥꯝꯕ ꯄ꯭ꯔꯣꯃꯣꯠ ꯇꯧꯖꯒꯅꯤ꯫ ꯊꯥꯅꯤꯡꯕ ꯌꯥꯎꯔꯒꯗꯤ ꯃꯁꯤ ꯂꯣꯏꯅꯃꯛ ꯐ꯭ꯔꯤ ꯑꯣꯐ ꯀꯣꯁꯇ ꯄꯤꯖꯒꯅꯤ꯫ ꯑꯗꯨꯒ ꯂꯩꯕꯥꯛ ꯍꯋꯥꯏ ꯈꯔꯁꯨ ꯌꯦꯟꯊꯣꯛꯄꯒꯤ ꯄ꯭ꯔꯣꯒ꯭ꯔꯥꯝꯁꯨ ꯇꯧꯈ꯭ꯔꯦ, ꯗꯤꯁꯇ꯭ꯔꯤꯛ ꯗꯤꯁꯇ꯭ꯔꯤꯛꯇ ꯑꯌꯥꯝꯕ ꯂꯣꯏ ꯄꯤꯈ꯭ꯔꯦ ꯍꯟꯗꯛꯀꯤ ꯈꯔꯤꯐ ꯁꯤꯖꯟꯁꯤꯗ ꯍꯥꯏꯇꯥꯔꯦ꯫ ꯍꯥꯏꯔꯤꯕ ꯂꯩꯕꯥꯛ ꯍꯋꯥꯏꯁꯤꯁꯨ ꯐ꯭ꯔꯤꯗꯅꯤ꯫ ꯅꯨꯡ ꯍꯋꯥꯏꯒ ꯂꯩꯕꯥꯛ ꯍꯋꯥꯏꯒ ꯄꯤꯔꯤꯕ ꯁ꯭ꯀꯤꯝꯁꯤꯅ ꯑꯣꯏꯜ ꯁꯤꯗ ꯃꯤꯁꯟ ꯀꯧꯏ꯫ ꯅꯦꯁꯅꯦꯜ ꯊꯥꯎ ꯂꯧꯅꯕꯀꯣ꯫ ꯊꯥꯎ ꯂꯧꯅꯕꯒꯤꯅꯤ꯫ ꯑꯗꯨ National Mission on Edible Oil, Oil Seed ꯍꯥꯏꯅꯀꯣ꯫ ꯑꯗꯨ ꯊꯥꯎ ꯂꯧꯅꯕꯒꯤꯅꯤ꯫ ꯑꯗꯨꯃꯛꯄꯨ ꯏꯟꯗꯤꯌꯥ ꯒꯣꯔꯃꯦꯟꯒꯤ ꯁꯥꯏꯠꯇꯒꯤ ꯌꯥꯝ ꯀꯟꯅ ꯑꯩꯈꯣꯏꯒꯤ ꯁ꯭ꯇ꯭ꯔꯤꯛꯂꯤ ꯀꯣ, ꯊꯥꯎꯃꯛ ꯁꯨꯡꯗ ꯌꯥꯗꯦ ꯍꯥꯏꯕꯒꯤ ꯄ꯭ꯔꯦꯁꯔꯃꯛꯇꯤ ꯂꯩꯇꯦ꯫ ꯑꯗꯨꯕꯨ ꯉꯁꯥꯏꯒꯤ ꯃꯥꯅ ꯆꯥꯅꯤꯡꯉꯒꯗꯤ ꯑꯗꯨꯝ ꯆꯥꯕ ꯌꯥꯏ, ꯀꯩꯁꯨ ꯀꯥꯏꯗꯦ꯫ ꯑꯗꯨꯒ ꯑꯦꯔꯤꯌꯥ ꯈꯔ ꯆꯥꯎꯅ ꯊꯥꯔꯒꯗꯤ ꯊꯥꯎ ꯁꯨꯡꯕꯗꯁꯨ ꯑꯗꯨꯝ ꯃꯇꯦꯡ ꯑꯣꯏꯅꯤ ꯍꯥꯏꯅ ꯃꯗꯨ ꯈꯟꯖꯩ꯫ ꯑꯗꯨꯒ ꯍꯥꯏꯔꯤꯕ ꯁ꯭ꯀꯤꯝꯁꯤꯒꯤ ꯃꯈꯥꯗꯅꯤ ꯑꯩꯈꯣꯏꯅ ꯆꯍꯤ ꯆꯍꯤ ꯈꯨꯗꯤꯡꯒꯤ, ꯍꯧꯖꯤꯛꯅ ꯈꯔꯤꯐ ꯀ꯭ꯔꯣꯞ ꯑꯣꯏꯔꯦꯀꯣ, ꯔꯕꯤꯒꯤ ꯋꯤꯟꯇꯔ ꯂꯥꯛꯄꯁꯤꯗ ꯑꯩꯈꯣꯏꯅ ꯆꯍꯤ ꯈꯨꯗꯤꯡꯒꯤ ꯃꯁꯇꯔꯠ ꯍꯥꯏꯇꯥꯔꯦ, ꯑꯩꯈꯣꯏꯒꯤ ꯍꯪꯒꯥꯝ ꯊꯥꯎ꯫ ꯍꯪꯒꯥꯝ ꯊꯥꯎꯒꯤ ꯃꯔꯨꯁꯦ ꯃꯃꯥꯡꯗ ꯄꯥꯛ ꯆꯥꯎꯅ ꯌꯦꯟꯈꯤꯕꯅꯤ꯫ ꯑꯗꯨ ꯍꯟꯗꯛꯁꯨ ꯄꯔꯤ 20,000 ꯃꯌꯥꯗ ꯀꯩꯅꯣ ꯇꯧꯈꯤ꯫ ꯍꯟꯗꯛꯁꯨ ꯆꯞ ꯆꯥꯅ ꯌꯦꯟꯒꯅꯤ꯫ ꯑꯗꯨꯒ ꯍꯟꯗꯛꯀꯤ ꯑꯣꯏꯅꯗꯤ ꯑꯩꯈꯣꯏꯒꯤ ꯄꯕ꯭ꯂꯤꯛꯀꯤ ꯗꯤꯃꯥꯟꯒꯤ ꯃꯇꯨꯡ ꯏꯟꯅ ꯑꯩꯈꯣꯏꯒꯤ ꯔꯕꯤ ꯁꯤꯖꯟ ꯂꯥꯛꯄꯗ ꯍꯪꯒꯥꯝ ꯊꯥꯎꯒꯤ ꯃꯊꯛꯇ ꯅꯨꯃꯤꯠꯂꯩ ꯃꯔꯨꯁꯨ ꯌꯦꯟꯊꯣꯛꯄꯒꯤ ꯑꯗꯨꯒꯨꯝꯕꯒꯤ ꯑꯦꯅꯨꯋꯦꯜ ꯑꯦꯛꯁꯟ ꯄ꯭ꯂꯥꯟꯗ ꯍꯥꯞꯆꯈ꯭ꯔꯦ꯫ ꯅꯨꯃꯤꯠꯂꯩ ꯃꯔꯨꯗꯨꯁꯨ ꯑꯩꯈꯣꯏ ꯐ꯭ꯔꯤꯗ ꯗꯤꯄꯥꯔꯠꯃꯦꯟꯒꯤ ꯃꯥꯏꯀꯩꯗꯒꯤ ꯌꯦꯟꯊꯣꯛꯆꯒꯅꯤ꯫ ꯗꯤꯄꯥꯔꯠꯃꯦꯟꯅ ꯐꯥꯔꯃꯔꯗ ꯑꯩꯈꯣꯏꯒꯤ ꯁ꯭ꯀꯤꯝ ꯃꯌꯥꯝꯗ ꯑꯩꯈꯣꯏꯒꯤ ꯃꯇꯦꯡ ꯄꯥꯡꯉꯤꯕ ꯉꯁꯥꯏꯒꯤ ꯑꯣꯏꯜ ꯁꯤꯗꯀꯤ, ꯑꯩꯈꯣꯏꯒꯤ ꯒ꯭ꯔꯥꯎꯟꯅꯠꯀ ꯁꯣꯌꯥꯕꯤꯟꯒ ꯐ꯭ꯔꯤꯗ ꯄꯤꯔꯤꯕ, ꯑꯗꯒꯤ ꯑꯩꯈꯣꯏꯒꯤ ꯑꯦꯒ꯭ꯔꯤꯀꯜꯆꯔ ꯃꯦꯀꯥꯅꯥꯏꯖꯦꯁꯟꯗ ꯇ꯭ꯔꯦꯛꯇꯔ ꯅꯨꯡ ꯁꯕꯁꯤꯗꯤꯗ ꯄꯤꯔꯤꯕ, ꯁꯤ ꯃꯊꯛꯇ ꯍꯟꯗꯛꯀꯤ ꯈꯔꯤꯐ ꯁꯤꯖꯟꯁꯤꯒꯤ ꯍꯥꯏꯇꯥꯔꯦ, ꯃꯁꯤ ꯑꯩꯈꯣꯏꯒꯤ ꯍꯥꯔꯁꯤꯁꯨ ꯑꯃꯔꯣꯝꯗ ꯑꯆꯧꯕ, ꯀꯦꯃꯤꯀꯦꯜꯁꯤꯁꯨ ꯑꯆꯧꯕ ꯕꯦꯅꯤꯐꯤꯠꯅꯦꯅ ꯍꯥꯏꯖꯅꯤꯡꯉꯤ꯫ ꯑꯩꯈꯣꯏꯒꯤ ꯍꯥꯔꯁꯤ ꯏꯟꯇꯔꯅꯦꯁꯅꯦꯜ ꯃꯥꯔꯀꯦꯠꯇꯗꯤ 3000ꯒꯤ ꯃꯌꯥꯗꯅꯤ ꯄꯤꯔꯤꯁꯦ꯫ ꯑꯗꯣ ꯏꯟꯗꯤꯌꯥ ꯒꯣꯔꯃꯦꯟꯅ 90%ꯃꯨꯛ ꯁꯕꯁꯤꯗꯤ ꯇꯧꯔꯒ 270ꯗ ꯈꯛꯇꯅꯤ ꯑꯩꯈꯣꯏꯅ ꯐꯥꯔꯃꯔ ꯌꯧꯍꯜꯂꯤꯁꯦ꯫ ꯑꯁꯤꯁꯨ ꯏꯟꯗꯤꯌꯥ ꯒꯣꯔꯃꯦꯟꯒꯤ ꯑꯆꯧꯕ ꯁꯕꯁꯤꯗꯤꯅꯤ꯫ ꯑꯁꯤꯒꯤ ꯃꯊꯛꯇ ꯑꯩꯈꯣꯏꯒꯤ ꯁ꯭ꯇꯦꯠ ꯒꯣꯔꯃꯦꯟꯒꯤ ꯑꯣꯏꯅ ꯍꯥꯏꯇꯥꯔꯦ, ꯃꯁꯤꯅ ꯏꯟꯗꯤꯌꯥ ꯒꯣꯔꯃꯦꯟꯒ ꯁ꯭ꯇꯦꯠ ꯒꯣꯔꯃꯦꯟꯒ ꯈꯨꯠꯁꯝꯅꯔꯒ ꯇꯧꯕ ꯁ꯭ꯀꯤꯝ ꯉꯥꯛꯇꯅꯤ꯫ ꯑꯗꯨꯒ ꯁ꯭ꯇꯦꯠ ꯒꯣꯔꯃꯦꯟꯒꯤ ꯃꯁꯥꯒꯤ ꯍꯥꯏꯇꯥꯔꯦ, ꯑꯩꯈꯣꯏꯅ ꯑꯩꯈꯣꯏꯒꯤ ꯇꯣꯉꯥꯟꯕ ꯐꯥꯔꯃꯔ ꯃꯌꯥꯝꯗ, ꯈꯔ ꯑꯋꯥꯕ ꯐꯥꯔꯃꯔ ꯃꯌꯥꯝꯗ ꯐꯧꯗꯤ ꯍꯣꯡꯅ ꯌꯦꯟꯕꯒꯤ ꯑꯗꯨꯒꯨꯝꯕꯒꯤ ꯑꯩꯈꯣꯏ ꯁ꯭ꯇꯦꯠ ꯒꯣꯔꯃꯦꯟꯒꯤ ꯇꯣꯉꯥꯟꯕ ꯄ꯭ꯔꯣꯒ꯭ꯔꯥꯝꯁꯨ ꯂꯩꯖꯩ꯫ ꯑꯩꯈꯣꯏꯒꯤ ꯁꯤꯗ ꯗꯤꯁꯇ꯭ꯔꯤꯕ꯭ꯌꯨꯁꯟꯒꯤ ꯄ꯭ꯔꯣꯒ꯭ꯔꯥꯝꯁꯨ ꯂꯩꯖꯩ꯫ ꯑꯁꯤꯒꯤ ꯃꯈꯥꯗ ꯅꯧꯅ ꯄꯨꯊꯣꯔꯛꯄ ꯑꯩꯈꯣꯏ ICARꯅ, CAUꯅ, KVK ꯃꯌꯥꯝꯅ ꯅꯧꯅ ꯄꯨꯊꯣꯔꯛꯄ ꯐꯧꯗꯤ ꯍꯥꯏꯇꯥꯔꯦ, CAU R5, ꯑꯗꯒꯤ RC ꯃꯅꯤꯐꯧ 16 ꯁꯤꯔꯤꯁ, ꯑꯗꯒꯤ RC, ꯀꯩꯅꯣ, ꯃꯅꯤ ꯆꯥꯛꯍꯥꯎ ꯀꯣ, ꯃꯅꯤ ꯆꯥꯛꯍꯥꯎ 1, ꯑꯩꯈꯣꯏ ICARꯅ ꯍꯟꯗꯛ ꯄꯨꯊꯣꯛꯄ ꯆꯥꯛꯍꯥꯎꯗꯨꯅꯤ꯫ ꯍꯥꯏꯔꯤꯕ ꯁꯤꯗ ꯑꯁꯤ ꯑꯩꯈꯣꯏꯒꯤ ꯁ꯭ꯇꯦꯠ ꯒꯣꯔꯃꯦꯟꯅ ꯑꯩꯈꯣꯏꯒꯤ ꯕꯖꯦꯠꯇ ꯁꯦꯟ ꯈꯔ ꯄꯤꯕꯤ, ꯀꯔꯣꯔ 5ꯃꯨꯛ ꯄꯤꯕꯤ, ꯔꯕꯤ ꯀ꯭ꯔꯣꯞꯀ ꯈꯔꯤꯞ ꯀ꯭ꯔꯣꯞꯀ ꯑꯅꯤꯃꯛ ꯄꯨꯟꯁꯤꯜꯂꯒ ꯍꯥꯏꯇꯥꯔꯦ꯫ ꯑꯗꯨꯅ ꯑꯩꯈꯣꯏꯅ ꯐꯧꯗꯤ ꯈꯔꯗꯤ ICARꯒ CAUꯒ KVK ꯃꯌꯥꯝꯗꯒꯤ ꯂꯧꯁꯤꯟꯖꯔꯦ꯫ ꯃꯁꯤꯁꯨ ꯌꯦꯟꯊꯣꯛꯄꯒꯤ, ꯍꯟꯗꯛꯀꯤ ꯍꯥꯔ ꯌꯦꯟꯊꯣꯛꯄꯒꯤ ꯃꯇꯥꯡꯁꯤꯗ ꯑꯩꯈꯣꯏ ꯌꯦꯟꯊꯣꯛꯆꯒꯅꯤ꯫ ꯍꯧꯖꯤꯛ ꯑꯗꯨꯝ ꯌꯦꯟꯊꯣꯛꯄ ꯍꯧꯖꯈ꯭ꯔꯦ꯫ ꯐꯧꯗꯤ ꯑꯁꯤ ꯑꯩꯈꯣꯏꯅ ICARꯗꯒꯤ, KVKꯗꯒꯤ, CAUꯗꯒꯤ ꯂꯨꯄꯥ 60 60ꯗ ꯂꯧꯏ꯫ ꯀꯤꯂꯣꯗ ꯂꯨꯄꯥ 60 60ꯗ ꯂꯧꯏ꯫ ꯑꯗꯨꯒ ꯑꯩꯈꯣꯏꯅ ꯌꯦꯟꯊꯣꯛꯏꯁꯤꯅ 10% ꯍꯥꯏꯇꯥꯔꯦ, ꯂꯨꯄꯥ 6 6ꯇ ꯐꯥꯔꯃꯔꯗ ꯌꯦꯟꯊꯣꯛꯄ꯫ ꯇꯧꯕꯇꯕꯨ ꯑꯩꯈꯣꯏꯒꯤ ꯐꯧꯗꯤꯁꯤ ꯃꯅꯤꯄꯨꯔꯗ ꯊꯥꯔꯤꯁꯤ ꯂꯥꯈ 2 ꯃꯌꯥꯅꯤ ꯍꯦꯛꯇꯔꯁꯦ, ꯂꯧꯐꯝ ꯊꯥꯔꯤꯁꯦ꯫ ꯑꯗꯨꯗ ꯑꯩꯈꯣꯏꯗ ꯐꯪꯉꯤꯕ ꯐꯧꯗꯤꯁꯤ ꯄꯔꯤ 4,000-5,000ꯃꯨꯛꯇꯪꯒꯤ ꯑꯣꯏꯕ꯫ ꯄꯔꯤ 4,000-5,000ꯃꯨꯛꯇꯪ ꯑꯣꯏꯕꯅꯤꯅ ꯄꯨꯂꯞ ꯌꯦꯟꯊꯣꯛꯄꯗꯤ ꯍꯦꯛ ꯈꯨꯗꯣꯡꯆꯥꯗꯕ ꯍꯥꯏꯇꯥꯔꯦ꯫ ꯑꯗꯨꯅ ꯑꯩꯈꯣꯏꯅ ꯁ꯭ꯇꯦꯠꯅ ꯇꯧꯔꯤꯁꯦ ꯈꯔ ꯇꯥꯔꯒꯦꯠ ꯇꯧꯔꯒ ꯑꯩꯈꯣꯏꯒꯤ ꯁꯦ ꯔꯦꯗ ꯖꯣꯟꯒꯨꯝꯕꯗ ꯑꯩꯈꯣꯏꯒꯤ ꯍꯧꯖꯤꯛ ꯂꯣ ꯑꯦꯟ ꯑꯣꯔꯗꯔꯅ ꯑꯦꯐꯦꯛ ꯇꯧꯔꯕ ꯑꯦꯔꯤꯌꯥ ꯈꯔ ꯑꯋꯥ ꯑꯅꯥ ꯇꯥꯔꯕ ꯃꯌꯥꯝ ꯀꯣ, ꯑꯗꯨꯗꯒꯤ ꯐ꯭ꯂꯗ ꯊꯣꯛꯄ, ꯏꯁꯤꯡ ꯏꯆꯥꯎ ꯊꯣꯛꯄꯗ ꯈꯤꯇꯪ ꯑꯋꯥ ꯑꯅꯥ ꯇꯥꯕ, ꯑꯗꯨꯗꯒꯤ ꯈꯔ ꯍꯦꯟꯅ ꯋꯥꯕ ꯃꯐꯝ ꯍꯥꯏꯇꯥꯔꯦ, ꯑꯗꯨꯗꯒꯤ IDP ꯃꯌꯥꯝ ꯔꯤꯁꯦꯇꯜ ꯇꯧꯔꯛꯄ ꯑꯦꯔꯤꯌꯥꯒꯨꯝꯕ, ꯑꯗꯨꯒꯨꯝꯕ ꯑꯦꯔꯤꯌꯥꯁꯤꯗ ꯑꯣꯏꯅ ꯐꯣꯀꯁ ꯇꯧꯔꯒ ꯐꯧꯗꯤ ꯑꯁꯤ ꯌꯦꯟꯊꯣꯛꯆꯒꯅꯤꯅ ꯃꯗꯨꯝ ꯊꯝꯖꯒꯦ꯫ ꯌꯥꯝ ꯅꯨꯡꯉꯥꯏꯖꯩ ꯁꯥꯔ꯫ ꯍꯧꯖꯤꯛ ꯔꯥꯖ꯭ꯌ ꯁꯔꯀꯥꯔꯅ ꯃꯅꯤꯄꯨꯔꯗ ꯃꯅꯤꯄꯨꯔꯒꯤ ꯂꯧꯃꯤꯁꯤꯡꯕꯨ ꯆꯥꯎꯈꯠꯍꯟꯅꯕꯒꯤꯗꯃꯛꯇ ꯇꯣꯉꯥꯟ ꯇꯣꯉꯥꯟꯕ ꯃꯈꯜꯒꯤ ꯆꯥꯎꯈꯠ ꯊꯧꯔꯥꯡꯒꯤ ꯁ꯭ꯀꯤꯝꯅꯆꯤꯡꯕ ꯂꯧꯈꯠꯄꯤꯔꯤ꯫ ꯑꯗꯨꯒ ꯄꯣꯠ ꯆꯩ ꯊꯥꯕꯗ ꯁꯤꯖꯤꯟꯅꯒꯗꯕ ꯃꯔꯨ ꯃꯔꯥꯡꯅꯆꯤꯡꯕꯁꯨ ꯄꯩꯁꯥ ꯂꯧꯗꯕꯤꯗ ꯂꯦꯝꯅ ꯐꯥꯔꯃꯔꯁꯤꯡꯗ ꯐꯪꯍꯜꯂꯤ ꯍꯥꯏꯕꯁꯤ ꯇꯥꯖꯕꯗ꯫ ꯑꯗꯨꯒ ꯑꯔꯣꯏꯕꯗ ꯁꯥꯔ, ꯂꯧꯎ ꯁꯤꯡꯎ ꯕꯤꯚꯥꯒꯀꯤ ꯗꯤꯔꯦꯛꯇꯔ ꯑꯃ ꯑꯣꯏꯅ ꯔꯥꯖ꯭ꯌ ꯑꯁꯤꯒꯤ ꯂꯧꯃꯤ ꯄ꯭ꯔꯖꯥꯁꯤꯡꯁꯤꯗ ꯀꯔꯝꯕ ꯁꯖꯦꯁꯟ ꯅꯠꯇ꯭ꯔꯒ ꯀꯔꯝꯕ ꯋꯥꯈꯜꯂꯣꯟ ꯐꯣꯡꯗꯣꯛꯄꯤꯅꯤꯡꯕ ꯂꯩ, ꯁꯥꯔ? ꯑꯩꯈꯣꯏꯅ ꯗꯤꯄꯥꯔꯠꯃꯦꯟꯒꯤ ꯃꯥꯏꯀꯩꯗꯒꯤ ꯐꯣꯡꯗꯣꯛꯆꯅꯤꯡꯕꯁꯤ, ꯍꯟꯗꯛꯀꯤ ꯑꯩꯈꯣꯏꯅ ꯀꯟꯅ ꯄ꯭ꯔꯣꯃꯣꯠ ꯇꯧꯖꯔꯤꯕ ꯀꯦꯃꯤꯀꯦꯜ ꯐꯔꯇꯤꯂꯥꯏꯖꯔ ꯍꯟꯊꯔꯒ ꯕꯥꯏꯑꯣ ꯐꯔꯇꯤꯂꯥꯏꯖꯔꯒꯤ ꯃꯥꯏꯀꯩꯔꯣꯝꯗ ꯆꯪꯁꯤꯟꯕꯒꯤ ꯗꯤꯄꯥꯔꯠꯃꯦꯟꯒꯤ ꯑꯩꯈꯣꯏꯒꯤ ꯈꯣꯡꯊꯥꯡ ꯑꯁꯤꯒꯤ ꯃꯇꯥꯡꯗ ꯑꯩ ꯐꯥꯔꯃꯔ ꯃꯌꯥꯝꯗ ꯑꯄꯤꯜ ꯇꯧꯖꯅꯤꯡꯉꯤ꯫ ꯑꯩꯈꯣꯏꯒꯤ ꯆꯥꯅꯕ ꯆꯤꯟꯖꯥꯛ ꯍꯥꯏꯕꯁꯤ ꯂꯣꯏꯅꯃꯛ ꯄ꯭ꯔꯣꯁꯦꯁꯁꯦ ꯂꯣꯏꯔꯨꯔꯒ ꯑꯩꯒꯤ ꯇꯦꯕꯜ ꯃꯃꯥꯡꯗ ꯇꯥꯗꯣꯏꯅꯤ, ꯑꯩꯅ ꯏꯁꯥꯅ ꯆꯥꯗꯣꯏꯅꯤ꯫ ꯃꯁꯤꯗ ꯃꯤ ꯑꯆꯧꯕ ꯃꯆꯥ ꯑꯝꯇ ꯂꯩꯇꯦ꯫ ꯑꯣꯅꯔꯦꯕꯜ ꯆꯤꯐ ꯃꯤꯅꯤꯁꯇꯔꯗꯒꯤ ꯍꯧꯔꯒ ꯊꯕꯛ ꯌꯥꯝꯅ ꯄꯤꯛꯑꯦꯅ ꯃꯌꯥꯝꯅ ꯊꯥꯅꯔꯤꯕ ꯑꯗꯨꯁꯨ ꯆꯞ ꯃꯥꯟꯅꯕ ꯑꯩꯈꯣꯏꯒꯤ ꯃꯅꯤꯄꯨꯔꯒꯤ ꯂꯧꯐꯝꯗ ꯄꯨꯊꯣꯛꯏꯕ ꯆꯦꯡꯗꯣ ꯆꯞ ꯃꯥꯟꯅ ꯆꯥꯗꯣꯏꯅꯤ꯫ ꯑꯗꯨꯅ ꯆꯤꯟꯖꯥꯛꯁꯤꯗꯗꯤ ꯈꯔ ꯑꯩꯈꯣꯏꯒꯤ ꯀꯦꯃꯤꯀꯦꯜꯁꯤ ꯍꯟꯊꯔꯒ ꯍꯥꯏꯇꯥꯔꯦ, ꯈꯤꯇꯪ ꯂꯝ ꯑꯃ ꯑꯩꯈꯣꯏꯒꯤ ꯐꯒꯠꯍꯟꯒꯦ ꯍꯥꯏꯔꯒꯗꯤ ꯆꯤꯟꯖꯥꯛꯀꯤ ꯃꯥꯒꯤ ꯃꯒꯨꯟ ꯂꯩꯕ ꯐꯤꯕꯝꯁꯤ, ꯆꯤꯟꯖꯥꯛ ꯄꯨꯊꯣꯛꯄ꯫ ꯃꯥꯒꯤ ꯐꯤꯕꯝ ꯑꯁꯤ ꯈꯤꯇꯪ ꯑꯩꯈꯣꯏꯅ ꯀ꯭ꯋꯥꯂꯤꯇꯤꯁꯤ ꯈꯔ ꯐꯍꯟꯅ ꯇꯧꯍꯟꯅꯤꯡꯉꯤ꯫ ꯀ꯭ꯋꯥꯂꯤꯇꯤ ꯐꯍꯟꯕ ꯍꯥꯏꯔꯒꯗꯤ ꯍꯟꯗꯛꯀꯤ ꯊꯣꯛꯈ꯭ꯔꯤꯁꯤꯅꯤꯀꯣ, ꯑꯩꯈꯣꯏꯒꯤ ꯏꯟꯗꯤꯌꯥꯒꯤ ꯑꯩꯈꯣꯏꯒꯤ ꯍꯩꯅꯧꯁꯦ ꯖꯄꯥꯟꯗ ꯂꯧ ꯌꯥꯗ꯭ꯔꯦ꯫ ꯑꯁꯤ ꯀ꯭ꯋꯥꯂꯤꯇꯤꯗ ꯈꯔ ꯀꯝꯄ꯭ꯔꯣꯃꯥꯏꯁ ꯈꯔ ꯂꯥꯛꯄꯒꯤ ꯁꯣꯏꯗꯅ ꯑꯣꯏꯔꯝꯒꯅꯦꯅ ꯈꯜꯂꯤ꯫ ꯑꯗꯨꯅ ꯑꯗꯨꯒꯤ ꯆꯦꯛ ꯅꯨꯡ ꯃꯣꯏ ꯌꯥꯅꯗꯕꯗꯨꯅ ꯋꯥꯔꯤ ꯑꯃ ꯆꯠꯈ꯭ꯔꯦꯀꯣ꯫ ꯑꯗꯨꯒ ꯈ꯭ꯋꯥꯏꯗꯒꯤ ꯃꯔꯨꯗꯤ ꯍꯛꯆꯥꯡꯁꯤꯅꯦꯕ꯫ ꯑꯩꯈꯣꯏꯅ ꯁꯨꯝ ꯆꯥꯔꯒꯗꯤ ꯃꯁꯤ ꯐꯥꯔꯃꯔ ꯃꯌꯥꯝꯒꯤ, ꯑꯩꯈꯣꯏꯒꯤ ꯐꯥꯔꯃꯔ ꯈꯔ, ꯂꯣꯏꯅꯃꯛꯇꯤ ꯍꯥꯏꯖꯔꯔꯣꯏꯀꯣ, ꯐꯥꯔꯃꯔ ꯃꯌꯥꯝ ꯑꯃ ꯑꯩꯈꯣꯏꯅ ꯐꯤꯜ ꯆꯠꯄꯗ ꯊꯦꯡꯅꯔꯛꯑꯦ꯫ ꯃꯁꯤ ꯃꯥꯒꯤ ꯂꯧꯐꯝꯁꯤꯗ ꯍꯥꯔ ꯕꯦꯒꯁꯦ ꯑꯅꯤꯈꯛ ꯆꯥꯏꯔꯁꯨ ꯌꯥꯕꯁꯦ, ꯑꯁ, ꯃꯁꯤ ꯃꯥꯒꯤ, ꯑꯩꯒꯤ ꯂꯩꯕꯥꯛꯁꯦ ꯃꯁꯤ ꯍꯥꯔꯁꯦ ꯈꯔ ꯆꯥꯏꯔꯦ, ꯈꯔ ꯍꯦꯟꯅ ꯃꯨꯔꯦ, ꯈꯔ ꯍꯦꯟꯅ ꯁꯪꯉꯦ ꯀꯥꯏꯅ ꯍꯦꯛꯇ ꯈꯟꯕ ꯋꯥꯈꯜꯁꯦꯀꯣ꯫ ꯑꯗꯨꯗ ꯗꯤꯄꯥꯔꯠꯃꯦꯟꯅ ꯆꯍꯤ ꯈꯨꯗꯤꯡꯒꯤ ꯁꯣꯏꯜ ꯍꯦꯜꯊ ꯀꯥꯔꯗ ꯍꯥꯏꯅ ꯑꯩꯈꯣꯏꯒꯤ ꯆꯍꯤ ꯈꯨꯗꯤꯡꯒꯤ 30,000 30 ꯃꯌꯥꯗ ꯁꯦꯝꯃꯦ ꯁꯣꯏꯜ ꯍꯦꯜꯊ ꯀꯥꯔꯗꯁꯦ꯫ ꯁꯣꯏꯜꯁꯦ ꯆꯠꯂ ꯆꯠꯂꯒ ꯂꯣꯏ ꯇꯦꯁ ꯇꯧꯔꯒ ꯃꯁꯥ ꯃꯁꯥꯗ ꯔꯤꯄꯣꯔꯠꯁꯦ ꯄꯤꯔꯤꯅꯦꯕ꯫ ꯑꯗꯨ ꯔꯤꯄꯣꯔꯠꯁꯤꯗꯗꯤ ꯂꯣꯏ ꯌꯥꯎꯔꯤꯅꯦ꯫ ꯅꯪ ꯌꯨꯔꯤꯌꯥ ꯁꯨꯛ, ꯅꯪꯒꯤ ꯁꯣꯏꯜꯁꯤꯒꯤ ꯃꯇꯨꯡ ꯏꯟꯅ ꯅꯪ ꯌꯨꯔꯤꯌꯥꯁꯤ ꯁꯤꯗ ꯍꯦꯟꯅ ꯆꯥꯏꯕ ꯗꯔꯀꯥꯔ ꯂꯩꯇꯦ, ꯅꯪꯒꯤ ꯗꯥꯏꯃꯟ ꯍꯥꯏꯔꯤꯕ DAP ꯀꯩꯀꯩꯗꯣ ꯁꯤꯗ ꯍꯦꯟꯅ ꯆꯥꯏꯕ ꯗꯔꯀꯥꯔ ꯂꯩꯇꯦ ꯀꯥꯏꯅ ꯑꯩꯈꯣꯏ ꯂꯣꯏ ꯄꯤꯔꯤꯅꯦꯕ꯫ ꯑꯗꯨꯗꯣ ꯌꯥꯝꯅ, ꯌꯥꯝ ꯀꯟꯅ ꯃꯗꯨꯗ ꯑꯩꯈꯣꯏꯅ ꯑꯈꯪ ꯑꯍꯩ ꯃꯌꯥꯝꯅ ꯇꯥꯛꯏꯗꯣ ꯌꯥꯝ ꯀꯟꯅ ꯂꯧꯗꯕꯤꯗ, ꯍꯥꯔꯒꯨꯝꯕꯁꯦ, ꯀꯦꯃꯤꯀꯦꯜꯁꯦ ꯌꯥꯝ ꯌꯥꯝ ꯆꯥꯏꯔꯒ ꯍꯦꯛꯇ ꯃꯤꯁꯦ ꯚꯤꯇꯥꯃꯤꯟꯁꯦ ꯃꯌꯥꯝ ꯌꯥꯝ ꯄꯤꯖꯔꯒ ꯍꯛꯆꯥꯡꯁꯦ ꯌꯥꯝ ꯊꯨ ꯊꯨꯅ ꯐꯅꯤ ꯈꯟꯕꯒꯤ ꯇꯥꯏꯞꯇ ꯑꯗꯨꯒꯨꯝꯕꯒꯤ ꯋꯥꯈꯜꯂꯣꯟ ꯈꯔ ꯆꯦꯟꯕ ꯍꯥꯏꯇꯥꯔꯦ꯫ ꯃꯁꯤꯒꯤ ꯋꯥꯈꯜꯂꯣꯟꯁꯦ ꯊꯥꯗꯣꯛꯄꯤꯌꯨ꯫ ꯑꯗꯨꯒ ꯈ꯭ꯋꯥꯏꯗꯒꯤ ꯐꯕꯗꯤ, ꯈ꯭ꯋꯥꯏꯗꯒꯤ ꯂꯣꯡ ꯇꯥꯔꯝꯗ ꯑꯩꯈꯣꯏ ꯁ꯭ꯇꯦꯠꯁꯦ ꯌꯥꯝ ꯆꯥꯎꯕꯁꯨ ꯅꯠꯇꯦ꯫ ꯑꯗꯨꯅ ꯑꯩꯈꯣꯏꯒꯤ ꯌꯨꯅꯤꯛ ꯑꯣꯏꯕ, ꯑꯩꯈꯣꯏꯒꯤ ꯁꯤꯛꯀꯤꯝꯗꯁꯨ ꯇꯧꯈ꯭ꯔꯦ, ꯑꯩꯈꯣꯏ ꯌꯨꯅꯤꯛ ꯑꯣꯏꯕ ꯕ꯭ꯔꯥꯟ ꯑꯃ ꯕꯤꯜড ꯑꯞ ꯇꯧꯅꯕꯒꯤꯗꯃꯛꯇ ꯑꯩꯈꯣꯏꯒꯤ ꯀꯦꯃꯤꯀꯦꯜꯁꯤ ꯍꯟꯊꯍꯜꯂꯒ ꯁꯣꯏꯗꯅ ꯃꯃꯥꯡꯗ ꯑꯩꯈꯣꯏ ꯗꯤꯄꯥꯔꯠꯃꯦꯟꯅꯁꯨ ꯑꯦꯛꯁꯄꯦꯔꯤꯃꯦꯟ ꯇꯧꯈ꯭ꯔꯦ꯫ 25% ꯀꯦꯃꯤꯀꯦꯜ ꯍꯟꯊꯕꯁꯤꯗ ꯃꯥꯒꯤ ꯄꯣꯠꯊꯣꯛꯁꯨ ꯁꯨꯡꯍꯟ ꯍꯟꯊꯈꯤꯗꯦꯕ꯫ ꯄꯣꯠꯊꯣꯛ ꯌꯥꯝ ꯍꯦꯟꯒꯠꯄꯗꯤ ꯑꯣꯏꯗ꯭ꯔꯦ, ꯕꯥꯏꯑꯣ ꯐꯔꯇꯤꯂꯥꯏꯖꯔꯗꯨꯅ ꯑꯩꯈꯣꯏ ꯔꯤꯄ꯭ꯂꯦꯁ ꯇꯧꯏꯀꯣ, 25%꯫ ꯑꯗꯨꯗ ꯃꯥꯒꯤ ꯄꯣꯠꯊꯣꯛꯁꯦ ꯁꯨꯡꯍꯟ ꯍꯟꯊꯈꯤꯗꯦꯕ꯫ ꯑꯗꯨꯅ ꯄꯣꯠꯊꯣꯛ ꯍꯟꯊꯗꯕꯤꯗ ꯀꯦꯃꯤꯀꯦꯜꯒꯤ ꯃꯍꯨꯠꯇ ꯕꯥꯏꯑꯣ ꯐꯔꯇꯤꯂꯥꯏꯖꯔꯅ ꯑꯗꯨꯝ ꯃꯍꯨꯠ ꯁꯤꯟꯖꯤꯟꯕ ꯌꯥꯏ ꯍꯥꯏꯕꯁꯦ, ꯃꯁꯤ ꯑꯩꯈꯣꯏ ꯑꯦꯛꯁꯄꯦꯔꯤꯃꯦꯟꯇꯨꯒꯤ ꯃꯗꯨꯗ ꯐꯪꯉꯛꯄ ꯑꯩꯈꯣꯏꯒꯤ ꯐꯣꯟꯅꯤ ꯍꯥꯏꯇꯥꯔꯦ꯫ ꯑꯗꯨꯅ ꯃꯗꯨꯒꯤꯗꯨ ꯈꯤꯇꯪ ꯂꯧꯕꯤꯔꯒ ꯐꯥꯔꯃꯔ ꯃꯌꯥꯝꯗ ꯑꯩꯅ ꯑꯄꯤꯜ ꯇꯧꯖꯅꯤꯡꯕꯗꯤ, ꯀꯦꯃꯤꯀꯦꯜꯁꯦ ꯌꯥꯔꯤꯉꯩ ꯇꯉꯥꯏ ꯐꯗꯕ ꯑꯗꯨꯗꯪ ꯆꯥꯏꯕꯤꯌꯨ, ꯑꯗꯨꯒ ꯀꯥ ꯍꯦꯟꯅ ꯆꯥꯏꯁꯤꯟꯕꯤꯒꯅꯨ ꯍꯥꯏꯕꯁꯤ ꯃꯁꯤ ꯗꯤꯄꯥꯔꯠꯃꯦꯟꯒꯤ ꯁꯥꯏꯠꯇꯒꯤ ꯑꯄꯤꯜꯅꯤ꯫ ꯌꯥꯝ ꯅꯨꯡꯉꯥꯏꯖꯩ ꯁꯥꯔ, ꯁꯥꯔꯒꯤ ꯑꯆꯤꯟꯕ ꯃꯇꯝ ꯀꯌꯥ ꯑꯃ ꯀꯥꯏꯊꯣꯛꯄꯤꯗꯨꯅ ꯉꯁꯤ ꯑꯩꯈꯣꯏꯒꯤ ꯁ꯭ꯇꯨꯗꯤꯑꯣꯗ ꯂꯦꯡꯕꯤꯔꯛꯇꯨꯅ PM Kisan scheme, ꯑꯗꯨꯒ ꯑꯁꯤꯒꯤ ꯃꯊꯛꯇ ꯃꯅꯤꯄꯨꯔ ꯁꯔꯀꯥꯔꯅ ꯂꯧꯃꯤꯁꯤꯡꯒꯤꯗꯃꯛ ꯄꯥꯏꯈꯠꯂꯤꯕ ꯇꯣꯉꯥꯟ ꯇꯣꯉꯥꯟꯕ ꯃꯈꯜꯒꯤ ꯆꯥꯎꯈꯠ ꯊꯧꯔꯥꯡꯒꯤ ꯁ꯭ꯀꯤꯝꯁꯤꯡꯒꯤ ꯃꯔꯝꯗ ꯁꯟꯗꯣꯛꯅ ꯇꯥꯛꯄꯤꯈꯤꯕ ꯁꯥꯔꯕꯨ ꯑꯃꯨꯛ ꯍꯟꯅ ꯊꯥꯒꯠꯆꯔꯤ꯫